ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔꯒꯤ ꯍꯔꯥꯎ ꯀꯨꯝꯍꯩ ꯇꯧꯖꯔꯤꯕ, ꯃꯔꯨꯑꯣꯏꯅ ꯑꯥꯔꯠꯀꯤ ꯂꯝꯗ ꯃꯌꯥꯝꯕꯨ ꯑꯦꯟꯇꯔꯇꯦꯟ ꯇꯧꯔꯤꯕ, ꯃꯌꯥꯝꯕꯨ ꯅꯨꯡꯉꯥꯏꯍꯜꯂꯤꯕ, ꯑꯗꯨꯒ ꯔꯤꯌꯦꯂꯤꯇꯤꯗꯒꯤ ꯉꯥꯏꯍꯥꯛꯇ ꯑꯣꯏꯔꯕꯁꯨ, ꯃꯤꯀꯨꯞ ꯈꯔꯗ ꯑꯣꯏꯔꯕꯁꯨ ꯑꯦꯁꯀꯦꯞ ꯇꯧꯍꯜꯂꯤꯕ, ꯅꯥꯟꯊꯣꯛꯍꯜꯂꯒ ꯌꯥꯝꯅ ꯅꯨꯡꯉꯥꯏꯕ ꯇꯥꯡꯀꯛ ꯑꯃꯗ ꯃꯇꯝ ꯈꯔꯗ ꯑꯣꯏꯔꯁꯨ ꯂꯩꯍꯜꯂꯤꯕ ꯑꯗꯨꯒꯨꯝꯂꯕ ꯏꯁꯩ, ꯏꯁꯩ ꯅꯣꯡꯃꯥꯏ, ꯂꯤꯂꯥ ꯑꯃꯗꯤ ꯐꯤꯂꯝꯅꯆꯤꯡꯕ ꯇꯧꯖꯔꯤꯕ ꯃꯅꯤꯄꯨꯔꯒꯤ ꯑꯥꯔꯇꯤꯁ ꯑꯃꯗꯤ ꯑꯦꯛꯇ꯭ꯔꯦꯁ ꯃꯌꯥꯝ ꯑꯁꯤꯗ ꯃꯇꯝ ꯃꯇꯝꯒꯤ ꯑꯣꯏꯕ ꯑꯊꯤꯡꯕ ꯂꯥꯛꯄꯅ ꯃꯔꯝ ꯑꯣꯏꯗꯨꯅ ꯍꯥꯏꯔꯤꯕ ꯑꯩꯈꯣꯏ ꯑꯦꯟꯇꯔꯇꯦꯟꯃꯦꯟ ꯍꯥꯏꯒꯗ꯭ꯔꯥ, ꯑꯩꯈꯣꯏꯒꯤ ꯑꯥꯔꯠꯀꯤ ꯂꯝꯗ ꯂꯩꯖꯔꯤꯕ ꯀꯝꯃ꯭ꯌꯨꯅꯤꯇꯤ ꯑꯁꯤꯗ ꯂꯥꯛꯏꯕ ꯆꯩꯊꯦꯡ, ꯏꯝꯄꯦꯛ ꯑꯃꯗꯤ ꯃꯁꯤꯅ ꯈꯨꯟꯅꯥꯏꯗꯨꯒꯤ ꯇꯥꯜꯂꯤꯕ ꯗꯤꯃꯥꯟꯁꯤꯡꯗ ꯀꯌꯥꯝ ꯌꯥꯝꯅ ꯀꯣꯟꯇ꯭ꯔꯤꯕ꯭ꯌꯨꯠ ꯇꯧꯔꯤꯕꯒꯦ, ꯀꯥꯟꯅꯕ ꯐꯪꯉꯤꯕꯒꯦ, ꯃꯗꯨꯒꯤ ꯄ꯭ꯔꯣꯁ ꯑꯦꯟ ꯀꯣꯟꯁ ꯀꯔꯤ ꯀꯔꯤ ꯂꯩꯕꯒꯦ ꯍꯥꯏꯕꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣ ꯂꯦꯡꯁꯤꯟꯗꯨꯅ ꯂꯩꯕꯤꯔꯕꯁꯤ꯫ Joining us tonight on ꯃꯅꯨꯡ ꯍꯨꯠꯅ, ꯑꯣꯜ ꯃꯅꯤꯄꯨꯔ ꯃꯇꯝ ꯏꯁꯩ ꯀꯥꯡꯂꯨꯞ ꯑꯃꯤꯛꯀꯤ ꯖꯦꯅꯔꯦꯜ ꯁꯦꯀ꯭ꯔꯦꯇꯔꯤ ꯑꯣꯏꯕꯤꯔꯤꯕ ꯑꯩꯈꯣꯏ ꯑꯣꯖꯥ ꯃꯌꯦꯡꯕꯝ ꯙꯅꯟꯖꯣꯏꯅꯤ꯫ ꯑꯍꯥꯟꯕꯃꯛꯇꯗ ꯑꯣꯖꯥ ꯙꯅꯟꯖꯣꯏꯕꯨ ꯇꯔꯥꯝꯅ ꯑꯣꯛꯆꯔꯤ꯫ Welcome to the show, appreciate you joining. Also joining us, Cine Directors Guild ꯃꯅꯤꯄꯨꯔꯒꯤ ꯚꯥꯏꯁ ꯄ꯭ꯔꯁꯤꯗꯦꯟꯠ ꯑꯣꯏꯕꯤꯔꯤꯕ renowned actor and director ꯑꯣꯖꯥ ꯑꯦꯜ ꯄ꯭ꯔꯀꯥꯁꯅꯤ꯫ ꯑꯣꯖꯥ ꯄ꯭ꯔꯀꯥꯁꯄꯨꯁꯨ ꯇꯔꯥꯝꯅ ꯑꯣꯛꯆꯔꯤ꯫ Welcome to the show, appreciate you joining too. Also joining us, ꯁꯨꯃꯥꯡ ꯂꯤꯂꯥ ꯅꯠꯇ꯭ꯔꯒ ꯁꯨꯃꯥꯡ ꯀꯨꯝꯍꯩꯒꯤ ꯃꯃꯤꯡ ꯂꯩꯔꯕ ꯁꯛꯅꯥꯏꯔꯕ ꯑꯦꯛꯇꯔ ꯑꯩꯈꯣꯏ ꯑꯣꯖꯥ ꯀꯩꯔꯥꯎ ꯔꯥꯖꯦꯟꯅꯤ꯫ ꯑꯣꯖꯥ ꯔꯥꯖꯦꯟꯕꯨꯁꯨ ꯇꯔꯥꯝꯅ ꯑꯣꯛꯆꯔꯤ꯫ Welcome to the show, appreciate you joining too. ꯑꯗꯣ ꯑꯣꯖꯥ, ꯑꯍꯥꯟꯕ ꯀ꯭ꯋꯦꯁꯆꯟꯁꯤ ꯑꯣꯄꯟ ꯀ꯭ꯋꯦꯁꯆꯟ, ꯑꯣꯖꯥ ꯑꯍꯨꯝꯃꯛꯅ ꯑꯦꯅꯤ ꯇꯥꯏꯝ ꯈꯨꯝꯕꯤꯕꯗꯤ ꯌꯥꯔꯦ, ꯑꯗꯨꯕꯨ ꯑꯩ ꯑꯣꯖꯥ ꯙꯅꯟꯖꯣꯏꯗꯒꯤ ꯍꯧꯖꯒꯦ꯫ ꯑꯣꯖꯥ, ꯑꯩꯈꯣꯏ ꯇꯥꯏꯝ ꯇꯨ ꯇꯥꯏꯝ, ꯃꯇꯝ ꯃꯇꯝꯒꯤ ꯃꯇꯨꯡ ꯏꯟꯅ ꯆꯍꯤ ꯑꯃꯒꯤ ꯃꯅꯨꯡꯗ ꯁꯤꯖꯟ ꯅꯥꯏꯕ ꯃꯇꯝꯁꯨ ꯌꯥꯎꯏ, ꯅꯥꯏꯗꯕꯁꯨ ꯌꯥꯎꯏ꯫ ꯃꯇꯝ ꯃꯇꯝꯒꯤ ꯃꯇꯨꯡ ꯏꯟꯅ ꯑꯩꯈꯣꯏ ꯏꯍꯧꯒ ꯂꯥꯛꯇꯥꯔꯒꯗꯤ, ꯃꯔꯨꯑꯣꯏꯅ ꯍꯧꯖꯤꯛꯁꯨ ꯑꯩꯈꯣꯏꯒꯤ ILPSꯀꯤ ꯈꯣꯡꯖꯪꯅ ꯃꯔꯝ ꯑꯣꯏꯗꯨꯅ ꯊꯥ ꯑꯁꯤꯒꯤ ꯇꯥꯔꯤꯛ 10ꯗ ꯑꯩꯈꯣꯏꯒꯤ JCILPSꯀꯤ ꯋꯤꯃꯦꯟ ꯋꯤꯡꯅ ꯃꯅꯤꯄꯨꯔꯒꯤ ꯍꯔꯥꯎ ꯀꯨꯝꯍꯩ ꯄꯨꯝꯅꯃꯛ ꯈꯣꯡꯖꯪꯁꯤ ꯂꯣꯏꯗ꯭ꯔꯤ ꯐꯥꯎꯕꯗꯤ ꯊꯤꯡꯖꯤꯜꯂꯦ ꯍꯥꯏꯕꯒꯤ ꯋꯥꯐꯝꯅꯆꯤꯡꯕ ꯂꯥꯛꯈ꯭ꯔꯦ꯫ ꯑꯗꯨ ꯅꯠꯇꯕꯗꯁꯨ ꯃꯃꯥꯡꯗꯁꯨ ꯑꯇꯣꯞꯄ ꯃꯌꯥꯝ ꯑꯃ ꯁꯤꯖꯟ ꯇꯨ ꯁꯤꯖꯟ ꯑꯩꯈꯣꯏꯒꯤ ꯑꯦꯛꯖꯥꯝ ꯃꯌꯥꯒꯨꯝꯕ ꯅꯠꯇ꯭ꯔꯒ ꯑꯦꯅꯤ ꯑꯗꯔ ꯑꯩꯈꯣꯏꯒꯤ ꯏꯍꯧ ꯂꯥꯛꯄ ꯃꯇꯝꯗ ꯊꯤꯡꯖꯤꯟꯕꯒꯤ ꯋꯥꯐꯝ ꯂꯩꯔꯤ꯫ ꯁꯨꯃꯥꯏꯅ ꯊꯤꯡꯖꯤꯟꯕꯁꯤꯅ ꯀꯌꯥꯝ ꯌꯥꯝꯅ ꯍꯥꯏꯔꯤꯕ ꯏꯍꯧꯗꯨꯗ, ꯂꯩꯕꯥꯛꯀꯤ ꯏꯍꯧꯗꯨꯗ ꯀꯣꯟꯇ꯭ꯔꯤꯕ꯭ꯌꯨꯠ ꯇꯧꯕꯒꯦ, ꯀꯥꯟꯅꯕ ꯄꯤꯕꯒꯦ, ꯑꯗꯨꯒ ꯀꯌꯥꯝ ꯌꯥꯝꯅ ꯑꯩꯈꯣꯏꯒꯤ ꯑꯥꯔꯇꯤꯁ ꯀꯝꯃ꯭ꯌꯨꯅꯤꯇꯤꯁꯤꯗ, ꯐ꯭ꯔꯦꯇꯔꯅꯤꯇꯤꯁꯤꯗ ꯀꯌꯥꯝ ꯌꯥꯝꯅ ꯆꯩꯊꯦꯡ ꯄꯤꯕꯒꯦ ꯍꯥꯏꯕꯁꯤ ꯑꯣꯖꯥꯒꯤ ꯑꯣꯕꯖꯔꯕꯦꯁꯟ, ꯑꯣꯖꯥ ꯀꯔꯤ ꯍꯥꯏꯕꯤꯅꯤꯡꯉꯤ? ꯐꯅꯤ꯫ ꯃꯇꯥꯡꯁꯤꯗ ꯑꯩꯈꯣꯏ ꯌꯥꯝꯅ ꯀꯟꯁꯔꯟ ꯑꯣꯏꯕ, ꯑꯩꯈꯣꯏꯒꯤ ꯌꯥꯝ ꯇꯦꯟꯇꯛꯄ ꯑꯩ ꯀꯩꯅꯣꯝꯇꯪ ꯊꯝꯖꯒꯦ꯫ ꯑꯦꯅꯤ ꯑꯩꯈꯣꯏꯒꯤ ꯉꯁꯤꯃꯛ ꯊꯣꯛꯏꯕ ꯁꯣꯁꯥꯏꯇꯤꯁꯤꯗ ꯊꯣꯛꯏꯕ ꯑꯩꯈꯣꯏꯒꯤ ꯀꯔꯤ ꯍꯥꯏꯇꯥꯔꯦ, ꯏꯁꯨꯁꯤꯡ, ꯁꯣꯁꯦꯜ ꯏꯁꯨꯁꯤꯡꯁꯤ ꯑꯩꯈꯣꯏꯅ ꯊꯦꯡꯅꯕ ꯃꯇꯝꯗ ꯇꯉꯥꯏ ꯐꯗꯅ ꯍꯔꯥꯎ ꯀꯨꯝꯍꯩꯁꯤ ꯂꯦꯞꯄ ꯇꯥꯕ ꯃꯇꯥꯡ ꯌꯥꯎꯈꯤꯗꯕ ꯅꯠꯇꯦ, ꯌꯥꯎꯔꯤꯕꯅꯤ꯫ ꯍꯧꯖꯤꯛ ꯍꯧꯖꯤꯛ ꯂꯦꯞꯄꯤꯕꯁꯤ ꯑꯩꯈꯣꯏ ꯑꯗꯨꯃꯛ ꯃꯇꯥꯡꯁꯤꯅ ꯌꯥꯗꯕꯅꯤ ꯍꯥꯏꯅ ꯑꯗꯨꯃꯥꯏꯅ ꯑꯩꯈꯣꯏꯅ ꯑꯗꯨꯝ ꯂꯧꯕ ꯌꯥꯏ꯫ ꯇꯧꯕꯇꯕꯨ ꯑꯩꯈꯣꯏꯅ ꯑꯩꯈꯣꯏꯒꯤ ꯀꯨꯝꯍꯩ ꯍꯔꯥꯎꯗ ꯍꯦꯛꯇ ꯃꯥꯁꯤ ꯊꯤꯡꯉꯒ ꯑꯩꯈꯣꯏꯒꯤ ꯍꯥꯏꯔꯤꯕ ꯏꯁꯨꯁꯤ ꯌꯥꯝꯅ ꯀꯦꯇꯂꯥꯏꯁ ꯇꯧꯒꯗꯕ, ꯍꯥꯏꯕꯗꯤ ꯌꯥꯝꯅ ꯏꯟꯍꯥꯟꯁ ꯇꯧꯒꯗꯕ ꯃꯗꯨꯃꯛꯇꯤ ꯅꯠꯇꯕ꯭ꯔꯥ ꯍꯥꯏꯅ ꯈꯜꯂꯤ꯫ ꯏꯍꯧꯁꯤꯗ ꯀꯥꯟꯅꯕ ꯄꯤꯒꯗꯕ꯫ ꯑꯗꯨꯒ ꯃꯁꯤ ꯑꯩꯈꯣꯏ ꯁꯝꯅ ꯍꯥꯏꯔꯕꯗ ꯑꯩꯈꯣꯏꯅ ꯁꯣꯁꯥꯏꯇꯤꯁꯤꯗ ꯊꯣꯛꯏꯕ ꯏꯁꯨꯁꯤꯡꯁꯤꯗ ꯑꯩꯈꯣꯏꯅ we have already used youths, we have already used intellectuals, we have already used senior citizen, we have already used ꯑꯩꯈꯣꯏꯒꯤ ꯃꯩꯔꯥ ꯄꯥꯏꯕꯤ꯫ But certainly we have left artist community. ꯃꯣꯏꯁꯦ ꯑꯩꯈꯣꯏꯅ ꯁꯣꯁꯤꯌꯦꯜ ꯏꯁꯨꯁꯤꯡꯁꯤꯗ ꯇꯨꯜ ꯑꯃ ꯑꯣꯏꯅ ꯁꯤꯖꯤꯟꯅꯕ ꯌꯥꯏ꯫ ꯃꯣꯏꯁꯤ ꯏꯁꯨꯁꯤꯗ ꯃꯥ ꯃꯥꯅ ꯍꯩꯖꯔꯤꯕ ꯁꯤꯟꯐꯝꯗꯨꯗ ꯑꯩꯈꯣꯏꯅ ꯑꯩꯈꯣꯏꯒꯤ ꯃꯣꯏꯒꯤ ꯃꯥꯒꯤ ꯍꯩꯖꯔꯤꯕ, ꯐꯣꯔ ꯑꯦꯛꯖꯥꯝꯄꯜ, ꯁꯅꯥ ꯁꯥꯕ ꯑꯃꯗ ꯎ ꯁꯨꯔꯨꯆꯣ ꯍꯥꯏꯕ ꯌꯥꯔꯣꯏ꯫ ꯑꯥꯔꯇꯤꯁ ꯑꯃ ꯍꯥꯏꯕꯁꯤ ꯃꯥ ꯃꯥꯅ ꯄꯨꯡ ꯊꯤꯟꯕ ꯍꯩꯕ, ꯏꯁꯩ ꯅꯣꯡꯃꯥꯏ ꯇꯧꯕ ꯍꯩꯔꯤꯕꯗꯨ ꯃꯥꯒꯤ ꯄꯔꯐꯣꯔꯃꯦꯟꯁꯇꯨꯗ, ꯏꯟ ꯕꯤꯇ꯭ꯋꯤꯟ ꯄꯔꯐꯣꯔꯃꯦꯟꯁꯀꯤ ꯒꯦꯞꯇꯅꯤ ꯈꯪꯗꯦ, ꯅꯠꯇ꯭ꯔꯒꯅ ꯃꯥꯅ ꯍꯩꯔꯤꯕ ꯁꯤꯟꯐꯝꯗꯨꯒꯤ ꯊ꯭ꯔꯨꯗ ꯑꯩꯈꯣꯏꯒꯤ ꯑꯦꯖꯤꯇꯦꯁꯟꯁꯤ ꯃꯥ ꯏꯟꯗꯥꯏꯔꯦꯛꯂꯤ ꯅꯠꯇ꯭ꯔꯒ ꯗꯥꯏꯔꯦꯛꯂꯤ ꯏꯟꯚꯣꯜꯕ ꯇꯧꯕ ꯑꯗꯨꯃꯛ ꯌꯥꯏ꯫ ꯍꯥꯏꯕꯗꯤ ꯑꯩꯈꯣꯏ ꯃꯁꯤ ꯑꯦꯖꯤꯇꯦꯁꯟꯗꯨꯗ ꯃꯥꯅ ꯀꯦꯇꯂꯥꯏꯇꯤꯛ ꯑꯦꯖꯦꯟ ꯑꯃ ꯑꯣꯏꯕ ꯌꯥꯏ ꯍꯥꯏꯖꯔꯤꯕ꯫ ꯁꯨꯃꯥꯏꯅ ꯇꯧꯕ ꯌꯥꯏ꯫ ꯑꯗꯨꯒ ꯂꯥꯏꯕꯛ ꯊꯤꯕ ꯍꯥꯏꯕ ꯇꯥꯔꯦ, ꯑꯩꯈꯣꯏꯁꯤ ꯑꯩꯈꯣꯏꯅ ꯎꯁꯜꯂꯨꯗꯕꯒꯤ ꯑꯣꯏꯕ ꯌꯥꯏ, ꯑꯗꯨꯒ ꯑꯩꯈꯣꯏꯅ ꯚꯥꯞ ꯑꯣꯏꯔꯨꯗꯕꯒꯤ ꯑꯣꯏꯕꯁꯨ ꯌꯥꯏ꯫ ꯃꯔꯝꯗꯤ ꯀꯩꯅꯣꯗ ꯑꯦꯅꯤ ꯏꯁꯨ ꯑꯃ ꯇꯧꯕ ꯃꯇꯝꯗ ꯑꯩꯈꯣꯏꯒꯤ ꯀꯨꯝꯍꯩ ꯍꯔꯥꯎ ꯊꯤꯡꯕ ꯍꯥꯏꯔꯦ ꯑꯩꯈꯣꯏ, ꯐꯣꯔ ꯑꯦꯛꯖꯥꯝꯄꯜ, ꯍꯧꯖꯤꯛ ꯂꯦꯞꯄꯤ, ꯑꯥꯔꯇꯤꯁꯁꯤꯡ ꯇꯣꯂꯔꯦꯠ ꯇꯧꯏ, ꯀꯩꯁꯨ ꯊꯣꯏꯗꯣꯛꯄ ꯀꯥꯏꯕ ꯂꯩꯇꯦ꯫ ꯃꯌꯥꯝꯗ ꯑꯩꯈꯣꯏꯒꯤ JCILPSꯀꯤ ꯏꯁꯨꯗ ꯑꯩꯈꯣꯏ ꯑꯗꯨꯃꯛ ꯁꯤꯠ ꯏꯟ ꯄ꯭ꯔꯣꯇꯦꯁ ꯇꯧꯈ꯭ꯔꯦ꯫ ꯃꯤ ꯃꯌꯥꯝ ꯊꯣꯛꯂꯛꯇꯅ, ꯑꯗꯨꯒ ꯍꯧꯖꯤꯛ ꯍꯧꯖꯤꯛꯁꯨ ꯑꯩꯈꯣꯏ ꯏꯟꯚꯣꯜꯕ ꯇꯧꯖꯔꯤ꯫ ꯂꯥꯏꯕꯛ ꯊꯤꯕ ꯍꯥꯏꯕ ꯇꯥꯔꯦ, ꯃꯁꯤ ꯍꯧꯖꯤꯛꯀꯤ ꯀꯩꯅꯣꯁꯤꯒꯤ ꯉꯥꯛꯇꯒꯤ ꯅꯠꯇꯕꯤꯗ, ꯑꯩꯈꯣꯏꯅ ꯀꯩꯅꯣꯃ ꯑꯦꯖꯤꯇꯦꯁꯟ ꯑꯃ ꯇꯧꯕ ꯀꯥꯟꯗ ꯀꯟꯁꯔꯟ ꯑꯣꯏꯔꯤꯕ ꯁꯦ ꯏꯁꯩ ꯅꯣꯡꯃꯥꯏ ꯂꯦꯞꯄ ꯍꯥꯏꯔꯣ, ꯑꯩꯈꯣꯏ ꯁꯤꯗ ꯏꯟꯐꯣꯔꯝ ꯗꯤꯁꯀꯁꯟ ꯑꯃ ꯏꯇꯧ ꯇꯧꯗꯕ, ꯗꯛ ꯂꯥꯎꯅ ꯖꯨꯔꯤꯁꯗꯤꯛꯁꯟꯁꯦ ꯑꯦꯟꯀ꯭ꯔꯣꯁ ꯇꯧꯕꯗꯧꯅ ꯇꯧꯕ ꯑꯃ, ꯃꯁꯤꯃꯗꯤ this is not a good sign. Okay, one sided decision ꯑꯣꯏꯅ ꯇꯧꯕ꯫ ꯀꯣꯑꯣꯔꯗꯤꯅꯦꯁꯟ, ꯁꯣꯁꯥꯏꯇꯤꯗ ꯑꯩꯈꯣꯏꯅ ꯉꯁꯤ ꯊꯣꯛꯏꯕ ꯄ꯭ꯔꯣꯕ꯭ꯂꯦꯝ ꯈꯨꯗꯤꯡꯃꯛꯁꯦ, we need to involve every section of the societyꯁꯦ involve ꯇꯧꯍꯜꯂꯀꯥꯟꯗ ꯉꯁꯥꯏꯒꯤ ꯏꯍꯧꯗꯨꯒꯤ ꯃꯣꯃꯦꯟꯇꯝꯁꯦ ꯍꯥꯏꯌꯦꯁ ꯗꯤꯒ꯭ꯔꯤ ꯌꯧꯒꯗꯕꯅꯤ꯫ ꯑꯗꯨꯅ ꯏꯟꯚꯣꯜꯚꯃꯦꯟ ꯑꯁꯤ ꯍꯥꯏꯔꯤꯕ ꯁꯦꯛꯁꯟ ꯈꯨꯗꯤꯡꯃꯛꯁꯤ ꯌꯥꯎꯍꯟꯒꯦ ꯇꯥꯔꯒꯗꯤ ꯀꯟꯁꯔꯟ ꯑꯣꯏꯔꯤꯕ ꯁꯦꯛꯁꯟ ꯈꯨꯗꯤꯡꯃꯛꯁꯦ ꯏꯟꯐꯣꯔꯝ ꯗꯤꯁꯀꯁꯟ ꯑꯃ ꯗꯔꯀꯥꯔ ꯂꯩ꯫ What is your contribution? ꯅꯣꯏꯅ ꯀꯔꯤ ꯇꯧꯕ ꯌꯥꯏ? ꯅꯠꯇ꯭ꯔꯒꯅ ꯀꯔꯝꯕ ꯃꯑꯣꯡꯗ ꯇꯧꯕ ꯌꯥꯏ? ꯇꯧꯕ ꯌꯥꯏ? ꯀꯔꯝꯍꯥꯏꯅ ꯑꯩꯈꯣꯏꯗ ꯃꯇꯦꯡ ꯇꯧꯔꯛꯄ ꯌꯥꯏ ꯍꯥꯏꯕꯁꯤꯃ ꯑꯩꯈꯣꯏꯅ ꯚꯥꯞ ꯑꯣꯏꯔꯨꯗ꯭ꯔꯦ꯫ ꯃꯁꯤꯁꯦ ꯑꯩꯈꯣꯏꯒꯤ ꯂꯥꯏꯕꯛ ꯊꯤꯕꯅꯤ ꯍꯥꯏꯅ ꯑꯗꯨꯃꯥꯏꯅ ꯍꯥꯏꯕ ꯇꯥꯏ꯫ ꯑꯗꯨ ꯃꯇꯥꯡꯁꯤꯗ ꯑꯩ ꯑꯣꯖꯥ ꯄ꯭ꯔꯀꯥꯁꯇ ꯑꯃꯨꯛ ꯂꯥꯛꯆꯒꯦ, ꯑꯣꯖꯥ꯫ ꯑꯩꯈꯣꯏꯒꯤ ꯂꯤꯂꯥ ꯇꯧꯖꯔꯤꯕ, ꯐꯤꯂꯝ ꯇꯧꯖꯔꯤꯕ ꯃꯌꯥꯝ ꯍꯥꯏꯇꯥꯔꯦ, ꯅꯠꯇ꯭ꯔꯒ ꯏꯁꯩ ꯁꯛꯆꯔꯤꯕ ꯃꯌꯥꯝꯒꯤꯗꯃꯛꯇꯁꯨ ꯍꯥꯏꯔꯤꯕ ꯏꯁꯥꯒꯤ ꯂꯤꯂꯥ ꯇꯧꯕ, ꯏꯁꯩ ꯇꯧꯕ, ꯅꯠꯇ꯭ꯔꯒ ꯁꯤꯅꯦꯃꯥ ꯇꯧꯕꯁꯤꯅ ꯑꯩꯒꯤ ꯆꯈꯥꯎ ꯊꯥꯛꯏꯕꯅꯤ ꯃꯌꯥꯝ ꯑꯃꯗꯤ꯫ ꯈꯤꯇꯪ ꯌꯥꯝꯅ ꯃꯃꯤꯡ ꯆꯠꯂꯕ ꯑꯦꯛꯇꯔ, ꯁꯤꯡꯒꯔꯒꯨꯝꯕꯒꯤꯗꯤ ꯈꯔꯕꯨ ꯐꯔꯝꯕ ꯌꯥꯏ꯫ ꯑꯗꯨꯕꯨ ꯌꯥꯝ ꯀꯟꯅ ꯃꯃꯤꯡꯁꯨ ꯆꯠꯄ ꯅꯠꯇꯕ ꯑꯣꯏꯇꯥꯔꯒꯁꯨ, ꯃꯔꯛꯇ ꯂꯩꯕ ꯅꯠꯇ꯭ꯔꯒ ꯍꯧꯒꯠꯂꯛꯂꯤꯕ ꯃꯌꯥꯝ ꯍꯥꯏꯇꯥꯔꯦ, ꯑꯩ ꯂꯥꯏꯔꯤꯛ ꯂꯥꯏꯁꯨ ꯅꯠꯇ꯭ꯔꯒ ꯑꯇꯣꯞꯄ ꯄ꯭ꯔꯣꯐꯦꯁꯟꯁꯦ ꯃꯌꯥꯝꯁꯦ ꯂꯣꯏ ꯊꯥꯗꯣꯛꯑꯝꯃꯒ ꯑꯩꯒꯤ ꯄ꯭ꯔꯣꯐꯦꯁꯟꯗꯤ ꯏꯁꯩ ꯁꯛꯄꯁꯤꯅꯤ, ꯂꯤꯂꯥ ꯇꯧꯕꯁꯤꯅꯤ, ꯁꯤꯅꯦꯃꯥ ꯇꯧꯕꯁꯤꯅꯤ ꯍꯥꯏꯁꯤꯅ ꯅꯣꯡꯉꯥꯟꯕ ꯅꯨꯃꯤꯠ ꯇꯥꯕ ꯄꯨꯛꯅꯤꯡ ꯂꯨꯞꯇꯨꯅ ꯂꯩꯈ꯭ꯔꯕ ꯃꯤꯁꯤꯡꯗꯨꯗ ꯈꯪꯍꯧꯗꯅ ꯁꯨꯃꯥꯏꯅ ꯑꯊꯤꯡꯕ ꯂꯥꯛꯇꯥꯔꯒꯗꯤ ꯃꯈꯣꯏꯒꯤ ꯆꯈꯥꯎ ꯇꯠꯄꯒ ꯆꯞ ꯃꯥꯟꯅꯩ꯫ ꯐꯣꯔ ꯑꯦꯛꯖꯥꯝꯄꯜ, ꯑꯩꯅ ꯉꯁꯤ ꯄꯥꯎ ꯇꯧꯔꯤꯁꯦ ꯍꯌꯦꯡꯗꯤ ꯇꯧꯕ ꯌꯥꯔꯣꯏ ꯍꯥꯏ ꯇꯥꯔꯗꯤ ꯑꯩ ꯆꯔꯥ ꯍꯦꯟꯕ ꯇꯥꯕꯅꯤ꯫ ꯀꯔꯤ ꯍꯥꯏꯕꯤꯅꯤꯡꯉꯤ, ꯑꯣꯖꯥ? ꯃꯁꯤ ꯃꯅꯤꯄꯨꯔꯗ ꯑꯩꯈꯣꯏ ꯑꯥꯔꯇꯤꯁ ꯑꯣꯏꯅ ꯄꯣꯛꯎꯕꯁꯤ ꯂꯥꯏꯕꯛ ꯊꯤꯕꯅꯦꯅ ꯑꯩ ꯊꯝꯖꯒꯦ꯫ ꯑꯩꯈꯣꯏꯒꯤ ꯈꯤꯇꯪ ꯄꯦꯟꯖꯗꯕ ꯍꯥꯏꯕ ꯇꯥꯔꯦ꯫ ꯑꯗꯨꯒ ꯑꯩꯈꯣꯏꯅ JCILPSꯅ ꯆꯪꯁꯤꯜꯂꯤꯕ ꯍꯧꯖꯤꯛ ꯏꯟꯅꯔ ꯂꯥꯏꯟ ꯄꯥꯔꯃꯤꯠ ꯁꯤꯁꯇꯦꯝꯒꯤꯒ ꯇꯧꯔꯤꯁꯤꯗꯤ ꯑꯩꯈꯣꯏꯗꯤ ꯌꯥꯝꯅ ꯁꯧꯒꯠꯂꯤ ꯃꯁꯤꯗꯤ꯫ ꯇꯧꯕꯇꯕꯨ ꯃꯈꯣꯏꯅ ꯀꯨꯝꯍꯩ ꯍꯔꯥꯎ ꯊꯤꯡꯉꯤꯁꯤꯁꯨ ꯑꯩꯈꯣꯏꯒꯤ ꯀꯨꯝꯍꯩ ꯍꯔꯥꯎꯁꯤ ꯂꯦꯞꯍꯜꯂꯀꯥꯟꯗ ꯃꯣꯏꯒꯤ ꯄꯥꯟꯗꯝꯗꯨ ꯐꯪꯅꯅꯕ ꯍꯣꯠꯅꯕꯗ ꯃꯌꯥꯝꯁꯦ ꯀꯟꯁꯦꯟꯇ꯭ꯔꯦꯁꯟꯁꯦ ꯁꯤꯗꯩꯁꯤꯗ ꯂꯣꯏꯅ ꯆꯪꯉꯅꯤ ꯍꯥꯏꯕꯒꯤ ꯋꯥꯈꯜꯂꯣꯟ ꯑꯃꯁꯨ ꯄꯨꯕꯤꯔꯝꯕ ꯌꯥꯏ꯫ ꯑꯗꯨꯕꯨ ꯑꯩꯈꯣꯏꯒꯤ ꯋꯥꯈꯜꯗꯗꯤ ꯑꯩꯈꯣꯏ ꯑꯥꯔꯠ ꯇꯧꯖꯕ ꯑꯩꯈꯣꯏꯁꯤ JCILPSꯀꯤ ꯗꯤꯃꯥꯟꯗ ꯑꯣꯏꯔꯣ, ꯃꯌꯥꯝ ꯑꯗꯨꯝ TVꯗ ꯀꯩꯗ ꯎꯕꯤꯔꯝꯒꯅꯤ, ꯐꯤꯂꯝ ꯁ꯭ꯇꯥꯔ ꯕꯣꯅꯤꯅ ꯃꯩ ꯊꯥꯕ, ꯀꯥꯏꯀꯨꯅ ꯇꯧꯕ, ꯒꯣꯀꯨꯜꯅ ꯇꯧꯕ, ꯑꯩꯈꯣꯏ ꯃꯌꯥꯝ ꯙꯔꯅꯥ ꯇꯧꯕꯅꯆꯤꯡꯕꯗ ꯈꯨꯗꯤꯡꯃꯛꯁꯦ ꯑꯩꯈꯣꯏꯁꯦ ꯂꯣꯏꯅꯗꯤ ꯁꯔꯨꯛꯇꯤ ꯌꯥꯖꯔꯒ ꯑꯩꯈꯣꯏ ꯀꯔꯤꯒꯨꯝꯕ ꯃꯇꯝꯗ ꯁꯨꯝꯕꯒꯤ ꯍꯦꯛ ꯇꯧꯕ ꯀꯥꯟꯗ ꯑꯩꯈꯣꯏꯗꯁꯨ ꯑꯗꯨꯝ ꯑꯣꯟꯁꯤꯜꯂꯒ ꯌꯥꯎꯃꯤꯟꯅꯔꯤꯁꯦ ꯑꯩꯈꯣꯏꯔꯣꯝꯗ ꯑꯗꯨꯝ ꯍꯦꯛꯇ ꯇꯧꯕ꯫ ꯍꯥꯏꯕꯗꯤ ꯑꯩꯈꯣꯏꯒꯤ ꯑꯥꯔꯠ ꯇꯧꯔꯤꯁꯤꯡꯁꯤꯗꯩꯁꯤꯗ ꯑꯩꯈꯣꯏꯒꯤ ꯃꯁꯥꯒꯤ ꯑꯣꯐꯤꯁꯀꯤ ꯊꯕꯛ ꯇꯧ ꯇꯧꯅ, ꯋꯥꯏꯠ ꯀꯣꯂꯔ ꯖꯣꯕ ꯇꯧ ꯇꯧꯅ ꯑꯥꯔꯇꯤꯁ ꯑꯣꯏꯕ ꯑꯃ, ꯃꯁꯤꯅ ꯄ꯭ꯔꯣꯐꯦꯁꯟ ꯑꯣꯏꯔꯒ ꯍꯤꯡꯖꯕ ꯃꯤ ꯀꯥꯡꯕꯨ ꯈꯔ ꯂꯩꯔꯤ꯫ ꯁꯝꯅ ꯍꯥꯏꯔꯕꯗ ꯑꯩ ꯆꯍꯤ 30ꯔꯣꯝ ꯊꯤꯌꯦꯇꯔ ꯇꯧ ꯂꯥꯛꯑꯦ꯫ ꯃꯌꯥꯝ MCS, IPS ꯇꯧꯅꯔ ꯀꯥꯟꯗ ꯑꯩꯗꯤ ꯁꯣꯝꯗ ꯂꯤꯂꯥ ꯇꯝ ꯂꯩꯔꯦ꯫ ꯂꯤꯂꯥ ꯇꯝ ꯇꯝ ꯍꯧꯖꯤꯛ ꯐꯤꯂꯝ ꯇꯧꯔꯒ ꯑꯩꯒꯤ ꯅꯨꯄꯤ ꯑꯉꯥꯡ ꯌꯨꯝ ꯀꯩ ꯄꯨꯖꯔꯤꯅꯤ꯫ ꯑꯗꯩ ꯍꯧꯖꯤꯛ ꯑꯩꯈꯣꯏꯒꯤ ꯊꯥ 8 9 ꯁꯥꯡꯅ ꯍꯦꯛꯇ ꯂꯦꯞꯄꯛꯄ ꯀꯥꯟꯁꯤꯗꯗꯤ ꯍꯧꯖꯤꯛ ꯏꯃꯨꯡ ꯃꯅꯨꯡꯗ ꯑꯋꯥꯕ ꯑꯃꯅꯤ, ꯑꯉꯥꯡꯒꯤ ꯐꯤ ꯊꯤꯕꯗ꯫ ꯑꯩ ꯈꯛꯇꯒꯤ ꯋꯥꯕ ꯅꯠꯇꯦ, ꯁꯤꯅ ꯁꯤꯟꯐꯝ ꯑꯣꯏꯖꯕꯗꯤ꯫ ꯑꯗꯨ ꯁꯣꯝꯗ ꯖꯤꯕ ꯃꯌꯥꯝ ꯑꯃ ꯃꯥꯡꯗꯧꯔꯤꯕ꯫ ꯉꯁꯥꯏ ꯕꯥꯁꯤ ꯈꯣꯡꯕꯗꯨꯗꯤ ꯂꯥꯏꯔꯤꯛ ꯇꯝꯗꯧ ꯃꯇꯝꯗ ꯕꯥꯁꯤ ꯈꯣꯡ ꯂꯩꯈ꯭ꯔꯕꯅꯤ꯫ ꯃꯥꯏ ꯃꯐꯝꯗꯨ ꯄꯤꯗ ꯀꯥꯟꯗ ꯃꯥ ꯀꯃꯥꯏꯅ ꯇꯧꯔ ꯆꯥꯗꯣꯔꯤ? ꯑꯗꯨꯅ ꯃꯗꯨꯏꯗꯨꯅ ꯁꯥꯡꯅ ꯑꯣꯏꯅ ꯄꯤꯔꯛꯄ ꯃꯇꯝꯁꯤꯗꯩꯁꯤꯗ ꯏꯃꯨꯡꯗꯨꯗ ꯂꯩꯔꯤꯕ ꯐꯪꯒꯗꯕꯁꯦ ꯆꯩꯊꯦꯡ, ꯃꯥꯒꯤ ꯕꯥꯁꯤꯗꯨ ꯌꯣꯟꯕ ꯇꯥꯔꯦꯕ꯫ ꯍꯧꯖꯤꯛ ꯑꯩꯈꯣꯏ ꯃꯅꯤꯄꯨꯔ ꯐꯤꯂꯝ ꯏꯟꯗꯁꯇ꯭ꯔꯤꯗ ꯀꯦꯃꯦꯔꯥ ꯐꯅꯌꯥꯝ ꯌꯣꯜꯂꯦ꯫ ꯑꯗꯒꯤ ꯖꯤꯞ ꯊꯧꯔꯒ ꯍꯤꯡꯖꯔꯝꯕ, ꯄꯣꯠꯊꯣꯛ ꯄꯨꯁꯤꯟ ꯇꯧꯖꯔꯝꯕ ꯃꯁꯥꯒꯤ ꯖꯤꯞ ꯕꯟꯙꯥꯟ ꯊꯝꯕ ꯌꯥꯎꯅꯔꯦ꯫ ꯑꯗꯨ ꯃꯁꯤ ꯈꯔ ꯑꯃꯗꯤ ꯊꯤꯀꯥ ꯇꯧꯕꯔꯣꯝꯗ ꯈꯔ ꯑꯃ ꯆꯠꯈ꯭ꯔꯦ꯫ ꯑꯗꯒꯤ ꯈꯔ ꯑꯃꯅ ꯗꯨꯀꯥꯟ ꯐꯝꯃꯅꯦꯅ ꯍꯧꯖꯤꯛ ꯍꯥꯡꯒꯠꯅꯕ ꯑꯣꯟꯊꯣꯛꯄ ꯐꯤꯕꯝ ꯑꯃꯗ ꯑꯩꯈꯣꯏ ꯍꯧꯖꯤꯛꯁꯤ ꯂꯥꯛꯑꯦ꯫ ꯂꯥꯛꯏꯁꯤꯗꯩꯁꯤꯗ ꯑꯩꯈꯣꯏꯅ ꯍꯥꯏꯖꯔꯤꯗꯤ, ꯑꯩꯈꯣꯏꯁꯨ ꯌꯥꯎꯖꯕ ꯌꯥꯕ, ꯁꯤꯅ ꯄ꯭ꯔꯣꯐꯦꯁꯟ ꯑꯣꯏꯖꯔꯤꯕ ꯀꯥꯡꯕꯨꯁꯨ ꯍꯤꯡꯖꯕ ꯌꯥꯕ, ꯁꯤꯒꯨꯝꯕ ꯈꯣꯡꯖꯪꯁꯤꯗ ꯇ꯭ꯔꯥꯏꯕꯦꯜ ꯅꯟ ꯇ꯭ꯔꯥꯏꯕꯦꯜꯕꯨ ꯑꯣꯏꯔꯣ, ꯁꯤꯗꯒꯤ ꯃꯔꯤ ꯂꯩꯅꯕꯗ ꯁꯣꯁꯤꯌꯦꯜ ꯃꯦꯗꯤꯌꯥꯗ ꯅꯣꯏ ꯐꯤꯂꯝ ꯑꯃ ꯇꯧ, ꯃꯁꯤꯅ ꯏꯖꯨꯀꯦꯁꯟ ꯄꯤꯕ ꯌꯥꯕ꯫ ꯁꯦ ꯑꯃꯤꯠꯀꯤꯗ ꯄ꯭ꯔꯃꯥꯟꯅꯤ꯫ ꯀꯩꯅꯣ, ꯅꯣꯏꯒꯤ ꯏꯁꯩꯗꯣ ꯏꯁꯩ ꯁꯛꯄ ꯃꯇꯝꯗ꯫ ꯁꯛꯄ ꯃꯇꯝꯗ ꯁꯤꯒꯨꯝꯕꯒꯤ ꯉꯥꯛꯇ ꯁꯛꯎ꯫ ꯂꯩꯀꯥꯏ ꯂꯩꯀꯥꯏꯗ ꯀꯣꯟꯁꯔꯠ ꯇꯧꯕ ꯂꯩꯀꯥꯏ ꯃꯇꯝꯗ꯫ ꯂꯩꯀꯥꯏꯗ ꯃꯥꯒꯤ ꯍꯤꯡꯕꯒꯤ ꯖꯤꯕꯤꯀꯥꯗꯨꯗꯤ ꯍꯤꯡꯍꯟꯕꯤꯕ꯫ ꯑꯗꯨꯒ ꯁꯨꯃꯥꯡ ꯂꯤꯂꯥ ꯀꯥꯡꯕꯨꯗ ꯅꯣꯏꯅ ꯁꯥꯟꯅꯔꯤ ꯂꯤꯂꯥꯗꯣ ILPS ꯑꯣꯟꯕ ꯐꯕ꯭ꯔꯥ, ꯐꯠꯇꯕ꯭ꯔꯥ? ꯄꯤꯄꯜꯁꯤꯡꯁꯤꯗ ꯒ꯭ꯌꯥꯟ ꯇꯥꯍꯜꯂ, ꯃꯁꯤ ꯑꯐꯕ ꯃꯨꯚꯃꯦꯟꯅꯦ ꯑꯗꯨ ꯒ꯭ꯌꯥꯟ ꯇꯥꯍꯟꯅꯕ ꯑꯆꯧꯕ ꯃꯦꯗꯤꯌꯥ ꯑꯃꯃꯝ ꯄꯥꯏꯔꯒ ꯑꯩꯈꯣꯏꯁꯦ ꯈꯣꯡꯖꯪꯁꯤ ꯍꯦꯟꯅ ꯁꯟꯗꯣꯛꯍꯟꯕꯗ꯫ ꯍꯦꯟꯅ ꯁꯟꯗꯣꯛꯑꯒ ꯌꯧ ꯂꯥꯎꯅ ꯍꯨꯞꯀꯗꯕ ꯁꯤꯗꯩꯁꯤꯗ꯫ ꯑꯩꯉꯣꯟꯗ ꯐꯥꯎꯖꯕ ꯋꯥꯈꯜꯅꯤ, ꯑꯔꯥꯟꯕꯁꯨ ꯀꯅꯥꯒꯨꯝꯕ ꯃꯤꯠꯌꯦꯡꯗ ꯂꯥꯟꯕ ꯌꯥꯏ꯫ ꯖꯒꯥ ꯑꯃ ꯊꯥꯗꯠꯂꯒ ꯊꯝꯕꯗꯧꯅ꯫ ꯁꯣꯝꯗꯗꯤ ꯏꯟꯗꯤꯌꯥꯒꯤ ꯑꯣꯏꯕꯁꯦ, ꯍꯧꯖꯤꯛ ꯏꯝꯄꯦꯛ TVꯗ, ꯑꯗꯒꯤ ISTVꯗ ꯊꯥꯖꯤꯜꯂꯛꯏꯕ ꯍꯧꯖꯤꯛ ꯑꯉꯥꯡꯁꯤꯡꯒꯤ ꯁꯦꯔꯤꯌꯦꯜꯗ ꯂꯣꯏ ꯉꯥꯎꯕꯅꯤ꯫ ꯑꯉꯥꯡ ꯃꯆꯥ ꯄꯤꯁꯛ ꯄꯤꯕꯁꯤꯡꯒꯤ ꯍꯤꯟꯗꯤ ꯂꯣꯏ ꯉꯥꯡꯕ ꯀꯩꯅꯣ ꯑꯣꯏꯕꯅꯤ꯫ ꯁꯤꯒꯨꯝꯕꯁꯤ ꯃꯥꯏ ꯃꯥꯒꯤ ꯂꯝꯕꯥ, ꯀꯜꯆꯔꯅ ꯀꯜꯆꯔꯒꯤ ꯂꯝꯕꯥ ꯇꯧꯖꯒꯗꯧꯅꯦꯕ꯫ ꯑꯁꯣꯝꯗ ꯂꯥꯛꯏꯁꯦ ꯊꯤꯡꯒꯦ ꯇꯥꯔꯗꯤ ꯑꯩꯈꯣꯏꯅꯁꯨ ꯑꯩꯈꯣꯏꯒꯤꯁꯤ ꯐꯍꯟꯕ ꯇꯥꯕꯅꯦ꯫ ꯑꯩꯈꯣꯏꯒꯤꯁꯨ ꯐꯍꯜꯂꯀꯥꯟꯗ ꯌꯣꯛꯈꯠꯄ ꯇꯥꯕꯅꯦ꯫ ꯃꯣꯏꯔꯣꯝꯒꯤꯗꯣ ꯄꯥꯝꯈꯤꯗꯅꯕ ꯑꯩꯈꯣꯏꯅ ꯉꯥꯛꯂꯧ ꯄꯤꯔꯒ ꯊꯦꯡꯅꯒꯗꯧꯕꯒꯤ ꯑꯁꯨꯛ ꯆꯥꯎꯕ ꯔꯦꯁꯄꯣꯟꯁꯤꯕꯤꯂꯤꯇꯤ ꯑꯃ ꯄꯨꯔꯤꯕ꯫ ꯑꯗꯒꯤ ꯃꯅꯤꯄꯨꯔ ꯈꯨꯟꯅꯥꯏꯁꯤꯗ ꯍꯧꯖꯤꯛ ꯕꯖꯥꯔꯗ ꯀꯔꯤꯗ ꯁꯜꯋꯥꯔ ꯁꯦꯠꯄꯁꯤ ꯎꯔꯛꯇ꯭ꯔꯕꯅꯤ꯫ ꯐꯤꯂꯝꯗ ꯁꯜꯋꯥꯔ ꯊꯤꯡꯈꯤꯕꯗꯒꯤ ꯃꯌꯥꯝ ꯁꯣꯁꯤꯌꯦꯜ, ꯍꯧꯖꯤꯛ ꯑꯩꯈꯣꯏꯒꯤ ꯀꯩꯅꯣꯁꯤꯡ ꯃꯌꯥꯝꯅ ꯁꯤꯒꯨꯝꯕ ꯑꯃ ꯐꯔꯦꯅ ꯍꯥꯏꯅ ꯃꯣꯏꯅ ꯍꯥꯏꯔꯛꯄꯗꯣ ꯇꯧꯕ ꯃꯇꯝꯗ ꯑꯩꯈꯣꯏ ꯇꯥꯟꯅꯕꯗ ꯊꯕꯛꯁꯤꯒꯤ ꯀꯥꯟꯅꯕꯗꯤ ꯐꯪꯉꯤ꯫ ꯍꯧꯖꯤꯛ ꯂꯣꯟꯌꯥꯟ ꯈꯟꯗꯣꯛꯑꯀꯥꯟꯗ ꯍꯧꯖꯤꯛ ꯃꯅꯤꯄꯨꯔ ꯐꯤꯂꯝꯗ ꯂꯣꯟꯌꯥꯟ ꯌꯥꯎꯁꯤꯜꯂꯛꯇ꯭ꯔꯕꯅꯤ꯫ ꯈꯕꯔꯒꯤ ꯍꯧꯖꯤꯛ ꯄ꯭ꯔꯤꯟꯠ ꯃꯦꯗꯤꯌꯥꯗ ꯏꯔꯛꯄꯁꯤꯡꯁꯤꯗꯩꯁꯤꯗ ꯄꯥꯕꯗ ꯑꯣꯟꯊꯣꯛꯅ ꯅꯨꯡꯉꯥꯏꯕ, ꯑꯩꯈꯣꯏꯒꯤ ꯅꯍꯥꯟꯋꯥꯏ ꯃꯩꯇꯩꯂꯣꯟ ꯂꯩꯇꯕ ꯃꯥꯟꯕ ꯃꯌꯦꯛ ꯃꯌꯥꯝ ꯑꯃ, ꯒꯚꯔꯟꯃꯦꯟꯠ ꯍꯥꯏꯗꯨ ꯁꯔꯀꯥꯔ ꯍꯥꯏꯔꯝꯕꯗꯨ ꯂꯩꯉꯥꯛ ꯍꯥꯏꯔꯦ꯫ ꯑꯩꯈꯣꯏꯗꯁꯨ ꯉꯥꯡꯕꯗ ꯍꯩꯅꯔꯛꯑꯕ ꯁꯤꯒꯨꯝꯕꯒꯤ ꯑꯁꯨꯛ ꯆꯥꯎꯕ ꯑꯍꯣꯡ, ꯍꯣꯡꯉꯤ ꯈꯪꯗꯅ ꯍꯣꯡꯕꯅꯤ ꯀꯜꯆꯔꯗꯤ꯫ ꯂꯦꯡꯗꯕ ꯃꯥꯟꯅꯤ꯫ ꯃꯥ ꯉꯁꯥꯏ ꯔꯤꯛꯁꯣ ꯇꯣꯡꯕꯗꯨꯗꯤ ꯅꯨꯄꯥꯗꯨ ꯔꯤꯛꯁꯣꯗꯨꯗ ꯁꯠ ꯀꯨꯝꯊꯔꯀꯥꯟꯗ ꯇꯣꯡꯍꯜꯂꯒ ꯀꯥꯏꯐꯥꯎ ꯆꯠꯂꯨꯒꯦ? ꯊꯪꯒꯥꯜ ꯕꯖꯥꯔ ꯊꯥꯗ, ꯊꯪꯒꯥꯜ ꯕꯖꯥꯔ ꯌꯧꯔꯒ ꯂꯨꯄꯥ ꯀꯌꯥ? 10 ꯐꯪꯉꯤ꯫ ꯀꯜꯆꯔꯗꯤ ꯑꯗꯨ ꯅꯠꯇꯦ ꯍꯥꯏꯕ꯫ ꯃꯥꯗꯤ ꯂꯦꯡꯗꯕ ꯃꯥꯟꯅ ꯂꯦꯡꯕ ꯄꯣꯠ ꯑꯃꯅꯦꯕ꯫ ꯃꯥꯗꯤ ꯏꯟꯈꯠꯂꯛꯄꯅꯤ꯫ ꯑꯗꯨꯕꯨ ꯑꯩꯈꯣꯏꯒꯤ ꯀꯅꯥꯒꯨꯝꯕ ꯑꯩꯈꯣꯏꯒꯤ ꯃꯌꯥꯝꯅ ꯍꯦꯛ ꯈꯪꯕꯤꯔꯦ, ꯍꯤꯟꯗꯤ ꯐꯤꯂꯝ ꯊꯤꯡꯈꯤꯕꯗꯒꯤ ꯃꯅꯤꯄꯨꯔ ꯐꯤꯂꯝ ꯈꯔ ꯈꯔ ꯍꯤꯡꯖꯕꯅꯦꯅ꯫ ꯑꯗꯣ ꯍꯧꯖꯤꯛꯇꯤ ꯆꯍꯤ ꯑꯃꯒꯤ ꯃꯌꯥꯕꯨ ꯐꯥꯔꯝꯃꯅꯤ ꯍꯧꯖꯤꯛ ꯂꯦꯞꯈꯠꯂꯛꯏꯁꯦ꯫ ꯑꯣꯀꯦ, ꯇꯣꯉꯥꯟ ꯇꯣꯉꯥꯟꯕ, ꯇꯣꯉꯥꯟ ꯃꯅꯨꯡ ꯑꯃꯗꯤ ꯇꯣꯉꯥꯟꯕ ꯃꯄꯥꯟꯒꯤ ꯂꯨꯞꯁꯤꯡꯅ ꯊꯤꯡꯖꯤꯜꯂꯛꯄꯗꯒꯤ꯫ ꯊꯤꯡꯉꯛꯄꯗꯒꯤ꯫ ꯑꯗꯒꯤ ꯑꯩꯈꯣꯏ ꯃꯤꯁꯑꯟꯗꯔꯁꯇꯦꯟꯗꯤꯡ ꯃꯌꯥꯝꯁꯨ ꯈꯕꯔꯗ ꯀꯔꯤꯗ ꯂꯣꯏꯅ ꯌꯥꯎꯔꯕꯅꯤꯅ ꯑꯗꯨꯝ ꯃꯃꯤꯡ ꯄꯟꯖꯔꯕꯧ ꯀꯥꯏꯗ꯭ꯔꯦ꯫ ꯑꯩꯈꯣꯏꯒꯤ ꯀꯔꯤꯒꯨꯝꯕ ꯑꯩꯈꯣꯏꯒꯤ ꯐꯤꯂꯝ ꯐꯣꯔꯝꯒꯤꯁꯨ ꯑꯊꯤꯡꯕ, ꯀꯅꯥꯒꯨꯝꯕ ꯑꯩꯈꯣꯏꯒꯤ ꯀꯩꯅꯣꯁꯤꯡꯒ ꯃꯤꯁꯑꯟꯗꯔꯁꯇꯦꯟꯗꯤꯡ ꯈꯔꯗ ꯂꯩꯕꯗꯒꯤ ꯀꯨꯏꯅ ꯑꯃꯨꯛ ꯑꯩꯈꯣꯏ ꯊꯤꯡꯉꯨꯔꯦ꯫ ꯑꯗꯒꯤ ꯑꯗꯨꯒꯤ ꯃꯅꯨꯡꯗ ꯍꯧꯖꯤꯛ ꯍꯧꯖꯤꯛꯁꯨ ꯃꯤꯒꯤ ꯃꯦꯟ ꯑꯦꯛꯇꯔ ꯑꯣꯏꯔꯤꯕ ꯃꯌꯥꯝꯒꯤ ꯒꯣꯀꯨꯜ ꯕꯂꯥ ꯑꯩꯈꯣꯏ ꯍꯧꯖꯤꯛ ꯊꯤꯡꯉꯒ ꯂꯩꯔꯤꯕꯅꯤ꯫ ꯁꯤꯅꯆꯤꯡꯕ ꯃꯌꯥꯝ ꯑꯃ ꯂꯩꯀꯥꯟꯗ ꯃꯥ ꯑꯗꯨꯅ ꯄ꯭ꯔꯣꯐꯦꯁꯟ ꯑꯣꯏꯕꯁꯤꯡꯗ ꯁꯣꯛꯄ꯫ ꯑꯗ ꯑꯩ ꯁꯨꯝ ꯇꯥꯖꯕꯗ ꯊꯤꯀꯥꯔꯣꯝꯗ ꯑꯣꯏꯅ ꯆꯠꯈ꯭ꯔꯦ ꯍꯥꯏꯅ ꯇꯥꯏ, ꯑꯃꯅ ꯔꯥꯖꯅꯤꯇꯤꯔꯣꯝꯗ ꯑꯣꯏꯅ ꯆꯠꯂꯅꯤ ꯍꯥꯏꯔꯦ꯫ ꯑꯩꯈꯣꯏ ꯃꯌꯥꯝꯁꯨ ꯎꯕꯤꯔꯝꯃꯅꯤ꯫ ꯑꯣꯀꯦ, ꯑꯩꯈꯣꯏ ꯑꯥꯔꯠꯀꯤ ꯐꯤꯜ, ꯑꯩꯈꯣꯏꯒꯤ ꯐꯤꯂꯝ ꯑꯣꯏꯅ ꯐꯤꯂꯝꯒꯤ ꯂꯥꯏꯟ ꯅꯠꯇ꯭ꯔꯒ ꯑꯥꯔꯠꯀꯤ ꯂꯥꯏꯟꯁꯦ ꯊꯥꯗꯣꯛꯑꯒ ꯑꯩꯈꯣꯏ ꯊꯤꯀꯥ ꯑꯣꯏ ꯇꯧꯔꯒꯦ, ꯀꯣꯟꯇ꯭ꯔꯦꯛꯇꯔ ꯑꯣꯏꯔꯒꯦ, ꯅꯠꯇ꯭ꯔꯒ ꯄꯣꯂꯤꯇꯤꯁꯤꯌꯟ ꯑꯣꯏꯔꯒꯦ ꯍꯥꯏꯕꯒꯤ ꯂꯥꯏꯟ ꯆꯦꯟꯖ ꯇꯧꯅꯕ ꯐꯥꯎ ꯌꯥꯎꯔꯦ꯫ ꯃꯇꯥꯡꯁꯤꯗ ꯑꯩ ꯑꯣꯖꯥ ꯔꯥꯖꯦꯟꯗꯁꯨ ꯂꯥꯛꯆꯩ꯫ ꯑꯣꯖꯥ, ꯁꯨꯃꯥꯡ ꯂꯤꯂꯥꯁꯤꯗꯤ ꯑꯩꯈꯣꯏ ꯃꯅꯤꯄꯨꯔꯒꯤ one of the oldest form of ꯑꯩꯈꯣꯏꯒꯤ ꯃꯤꯗꯤꯌꯥꯅꯤ ꯍꯥꯏꯇꯥꯔꯦ, ꯑꯩꯈꯣꯏ ꯐꯣꯛ ꯃꯤꯗꯤꯌꯥꯅꯤ ꯀꯥꯏꯁꯨ ꯍꯥꯏꯅꯔꯤꯕꯅꯤ꯫ ꯂꯩꯀꯥꯏ ꯂꯩꯀꯥꯏꯗ ꯈ꯭ꯋꯥꯏꯗꯒꯤ ꯅꯛꯅ, ꯈ꯭ꯋꯥꯏꯗꯒꯤ ꯃꯤꯌꯥꯝꯗ ꯃꯦꯁꯦꯖ ꯄꯤꯕ ꯉꯝꯕꯁꯦ ꯁꯨꯃꯥꯡ ꯂꯤꯂꯥꯅ ꯑꯣꯏꯔꯤꯕꯅꯤ꯫ ꯍꯧꯖꯤꯛꯁꯨ ꯑꯗꯨꯝ ꯑꯩꯈꯣꯏ ꯇꯤꯚꯤ, ꯔꯦꯗꯤꯑꯣ ꯃꯌꯥꯝ ꯆꯥꯎꯈꯠꯆ ꯇꯥꯔꯒꯁꯨ ꯁꯨꯃꯥꯡ ꯂꯤꯂꯥꯒꯤ ꯆꯥꯎꯕ ꯖꯒꯥ ꯑꯃ ꯂꯩꯔꯤ꯫ ꯑꯗꯨꯕꯨ ꯍꯥꯏꯔꯤꯕ ꯁꯨꯃꯥꯡ ꯂꯤꯂꯥꯁꯦ ꯁꯤꯖꯤꯟꯅꯔꯒ ꯑꯩꯈꯣꯏꯒꯤ ꯁꯨꯝꯕ ꯃꯈꯜꯒꯤ ꯏꯍꯧꯒꯁꯤ ꯃꯌꯥꯝꯗ ꯌꯧꯍꯟꯕꯁꯨ ꯌꯥꯔꯦ꯫ ꯑꯣꯖꯥꯒꯤꯗꯤ ꯀꯔꯤ ꯋꯥꯐꯝ ꯂꯩ? ꯁꯨꯃꯥꯏꯅ ꯊꯤꯡꯖꯤꯟꯈꯤꯕꯁꯤꯅ ꯑꯩꯈꯣꯏ ꯁꯨꯃꯥꯡ ꯂꯤꯂꯥ ꯇꯧꯔꯤꯕꯁꯤꯡꯗꯁꯨ ꯀꯌꯥꯝ ꯑꯋꯥꯕ ꯄꯤ, ꯅꯠꯇ꯭ꯔꯒ ꯀꯔꯤ ꯀꯔꯤꯗꯤ ꯇꯧꯕ ꯌꯥꯏ ꯈꯟꯕꯤ, ꯑꯣꯖꯥꯒꯤ ꯌꯥꯝ ꯅꯨꯡꯉꯥꯏꯖꯩ꯫ ꯃꯣꯠꯇꯤ ꯑꯃꯠꯇꯅꯤ꯫ ꯃꯤꯀꯤ ꯁꯦꯀ꯭ꯔꯦꯇꯔꯤꯅ ꯇꯥꯛꯄꯤꯔꯤꯕ, ꯑꯗꯨꯒ ꯐꯤꯂꯝꯒꯤ ꯂꯥꯛꯄꯤꯔꯤꯕ ꯑꯩꯈꯣꯏꯒꯤ ꯑꯣꯖꯥ ꯄ꯭ꯔꯀꯥꯁꯅ ꯇꯥꯛꯄꯤꯔꯤꯕ ꯃꯅꯨꯡꯒꯤ ꯃꯣꯠꯇꯤ ꯑꯃꯠꯇꯅꯤ꯫ ꯇꯧꯕꯇꯕꯨ ꯉꯁꯥꯏ ꯇꯥꯛꯄꯤꯔꯤꯕ ꯋꯥꯐꯝꯁꯤꯡꯁꯤꯗ, ꯁꯤꯗ ꯄ꯭ꯔꯣꯐꯦꯁꯟ ꯍꯥꯏꯕ ꯂꯝꯕꯤꯁꯤꯗ ꯊꯤꯔꯛꯑꯒꯗꯤ ꯑꯥꯔꯇꯤꯁꯁꯤꯡꯗ ꯃꯁꯤꯗꯤ ꯚꯦꯔꯤ ꯚꯦꯔꯤ ꯑꯟꯐꯣꯔꯆꯨꯅꯦꯠ, ꯂꯥꯏꯕꯛ ꯌꯥꯝ ꯊꯤꯕꯅꯤ꯫ ꯊꯤꯡꯕꯒꯤ ꯃꯍꯨꯠꯇ ꯀꯗꯣꯝ ꯑꯣꯜꯇꯔꯅꯦꯇꯤꯚ ꯋꯦ ꯑꯃ ꯁꯦꯝꯃꯀꯥꯟꯗ ꯀꯂꯥꯀꯥꯔꯁꯨ ꯌꯣꯛꯄ, ꯑꯩꯈꯣꯏꯅ ꯄꯥꯝꯃꯤꯕ ꯄꯣꯠꯇꯨꯁꯨ ꯃꯤꯌꯥꯝꯗ ꯃꯦꯁꯦꯖ ꯑꯣꯏꯅ ꯄꯤꯊꯣꯛꯄ ꯀꯥꯟꯗ ꯍꯦꯟꯅ ꯀꯥꯟꯅꯕ ꯂꯝꯕꯤ ꯑꯃꯗ ꯁꯦꯝꯕꯤꯕ ꯂꯥꯏꯕꯛ ꯐꯩꯅ ꯂꯧꯏ꯫ ꯑꯩꯈꯣꯏꯒꯤ ꯁꯨꯃꯥꯡ ꯂꯤꯂꯥꯁꯤꯒꯤ ꯂꯥꯏꯕꯛ ꯊꯤꯔꯤꯕꯁꯤ ꯆꯍꯤ ꯃꯅꯨꯡꯗ ꯃꯥꯗꯤ ꯁꯤꯖꯅꯦꯜ ꯑꯣꯏ, ꯁꯤꯖꯟ ꯅꯥꯏꯕ ꯄꯣꯠꯅꯤ꯫ ꯑꯗ ꯃꯥꯔꯆꯇ ꯍꯥꯏꯕ ꯌꯥꯗꯦ, ꯆꯍꯤ ꯆꯨꯞꯄꯗꯤ ꯃꯥꯗꯤ ꯂꯩꯇꯦ꯫ ꯃꯔꯝ ꯑꯗꯨꯅ ꯇꯉꯥꯏ ꯐꯗꯕ ꯌꯥꯎꯁꯪ ꯀꯨꯝꯍꯩ ꯍꯥꯏꯕꯁꯤꯗ ꯈꯨꯗꯣꯡꯆꯥꯕ ꯂꯧꯔꯀꯥꯟꯗ ꯈꯤꯇꯪ ꯁꯥꯡꯅ ꯆꯠꯆꯕꯅꯤ꯫ ꯃꯇꯝ ꯑꯃꯒꯤ ꯑꯩꯈꯣꯏꯅ ꯑꯔꯤꯕ ꯃꯇꯝꯗ 1980sꯀꯤ ꯃꯃꯥꯡꯗ ꯑꯍꯜ ꯂꯃꯟ ꯂꯥꯏ ꯒꯨꯔꯨ ꯃꯇꯨꯡ ꯏꯟꯅ ꯌꯥꯎꯖꯕ ꯗꯥꯏꯂꯣꯛ ꯂꯤꯂꯥꯒꯤ ꯃꯇꯝꯗ ꯀꯥꯡꯒꯤ ꯅꯤꯉꯣꯜ ꯄꯥꯜꯂꯤꯒꯤ ꯍꯥꯏꯕꯅꯆꯤꯡꯕꯗꯤ ꯍꯧꯖꯤꯛꯇꯤ ꯑꯌꯥꯝꯕꯅ ꯃꯨꯠꯈ꯭ꯔꯦ꯫ ꯇꯉꯥꯏ ꯐꯗꯕꯗ ꯆꯥꯎꯅ ꯁꯨꯃꯥꯡ ꯂꯤꯂꯥꯕꯨ ꯅꯨꯡꯁꯤꯕꯤꯗꯨꯅ ꯑꯩꯈꯣꯏꯒꯤ ꯇ꯭ꯔꯦꯗꯤꯁꯅꯦꯜ ꯑꯥꯔꯠ ꯐꯣꯔꯝ ꯑꯃꯅꯤ, ꯄ꯭ꯔꯤꯖꯥꯕ ꯇꯧꯒꯗꯕꯅꯤ ꯀꯥꯏꯅ ꯏꯟꯇꯦꯂꯦꯛꯆꯨꯋꯦꯜ ꯁꯥꯔꯀꯜꯁꯤ ꯊꯥꯡꯒꯠꯄꯤ ꯊꯝꯕꯤꯕ ꯑꯁꯤꯒꯨꯝꯕ ꯑꯥꯔꯠ ꯐꯣꯔꯝ ꯑꯁꯤꯕꯨ ꯂꯩꯔꯤꯕ ꯃꯅꯤꯄꯨꯔꯒꯤ ꯄ꯭ꯔꯖꯥ ꯃꯌꯥꯝꯁꯤ ꯅꯨꯡꯁꯤꯕꯤꯗꯨꯅꯒ ꯀꯧꯕꯤꯔꯤꯕ ꯌꯥꯝꯅ ꯑꯀꯟꯕ ꯁꯤꯖꯟꯁꯤ ꯃꯥꯔꯆ, ꯍꯥꯏꯗꯤ ꯃꯤꯁ ꯌꯥꯎꯁꯪꯒꯤ ꯍꯔꯥꯎ ꯀꯨꯝꯍꯩꯁꯤꯗꯅꯦꯕ꯫ ꯁꯤ ꯈꯛꯅ ꯂꯣꯏꯖꯔꯦ꯫ ꯁꯤ ꯉꯥꯏꯖꯔꯀꯥꯟꯗ ꯄ꯭ꯔꯣꯗ꯭ꯌꯨꯁꯔꯗꯨꯅ ꯑꯣꯔ ꯗꯣꯜꯗꯨꯅ ꯑꯥꯔꯇꯤꯁꯁꯤꯡꯗꯨꯅ ꯆꯍꯤ ꯑꯃꯒꯤ ꯑꯣꯏꯕ ꯊꯧꯔꯥꯡꯁꯤ ꯃꯇꯝ ꯁꯥꯡꯅ ꯌꯥꯝꯅ ꯑꯦꯛꯁꯄꯦꯟꯁꯤꯞ ꯑꯣꯏꯅ ꯊꯧꯔꯥꯡ ꯇꯧꯅ ꯋꯥꯅ ꯍꯣꯠꯅꯖꯔꯤꯕꯅꯤ꯫ ꯑꯗꯨꯒꯤ ꯐꯣꯜꯗꯤ ꯐꯪꯍꯟꯗ꯭ꯔꯕ꯫ ꯑꯩꯅ ꯍꯥꯏꯖꯅꯤꯡꯕꯗꯤ ꯐꯣꯜꯁꯨ ꯐꯪꯍꯟꯕ, ꯂꯩꯕꯥꯛꯀꯤꯁꯨ ꯀꯥꯟꯅꯕ꯫ ꯉꯁꯥꯏ ꯑꯩꯈꯣꯏꯒꯤ ꯄ꯭ꯔꯀꯥꯁꯅ ꯇꯥꯛꯄꯤꯈꯤꯕ ꯋꯥꯐꯝꯗ ꯌꯥꯝ ꯆꯨꯝꯕ ꯋꯥꯐꯝꯗ, ꯊꯤꯡꯕꯒꯤ ꯃꯍꯨꯠꯇ ꯍꯥꯏꯔꯤꯕ ꯆꯪꯁꯤꯜꯂꯤꯕ ꯈꯣꯡꯖꯪꯁꯤ ꯑꯩꯈꯣꯏꯅ ꯀꯩꯁꯨ ꯅꯠꯇꯦ ꯍꯥꯏꯅ ꯍꯥꯏꯔꯨꯕ ꯌꯥꯕ ꯅꯠꯇꯦ꯫ ꯂꯩꯕꯥꯛꯀꯤ ꯑꯣꯏꯕ ꯑꯆꯧꯕ ꯕꯔꯅꯤꯡ ꯏꯁꯨ ꯑꯃꯅꯤ꯫ ꯂꯩꯕꯥꯛꯀꯤ ꯑꯣꯏꯕ ꯁꯣꯁꯤꯌꯦꯜ ꯕꯔꯅꯤꯡ ꯏꯁꯨꯁꯤꯗ ꯑꯩꯈꯣꯏꯒꯤ ꯂꯝꯗꯝꯁꯤꯒꯤ ꯄ꯭ꯔꯖꯥ ꯑꯃ ꯑꯣꯏꯅ ꯑꯃꯗꯤ ꯑꯥꯔꯇꯤꯁ ꯑꯃ ꯑꯣꯏꯅ ꯊꯧꯗꯥꯡ ꯂꯧꯐꯝ ꯊꯣꯛꯏ꯫ ꯂꯧꯗꯅ ꯉꯥꯛꯁꯨ ꯂꯥꯛꯏ꯫ ꯍꯧꯖꯤꯛ ꯂꯧꯖꯈꯤꯒꯅꯤ, ꯍꯟꯅ ꯆꯦꯜꯂꯣꯏ꯫ ꯑꯗ ꯂꯧꯕ ꯈꯨꯂꯧ, ꯊꯧꯗꯥꯡ ꯈꯨꯂꯧꯗꯨꯗ ꯇꯧꯖꯔꯤꯕ ꯏꯊꯧꯁꯤꯗ ꯍꯥꯞꯆꯤꯜꯂꯀꯥꯟꯗ ꯃꯊꯧ ꯍꯥꯞꯄ ꯑꯗꯨꯝ ꯆꯪꯁꯤꯟꯕꯗ ꯀꯔꯤ ꯑꯀꯥꯏꯕ ꯂꯩꯕꯒꯦ? ꯑꯗꯣ ꯏꯈꯪ ꯍꯦꯛ ꯈꯪꯍꯧꯗꯅ ꯀꯝꯃꯨꯅꯤꯀꯦꯁꯟ ꯌꯥꯝꯅ ꯒꯦꯞ ꯂꯩꯕꯗꯧꯅ ꯉꯁꯤ ꯅꯨꯡꯗꯥꯡꯗꯤ ꯍꯌꯦꯡꯗꯤ ꯁꯣ ꯃꯔꯤꯅꯤ, ꯁꯣ ꯑꯍꯨꯝꯅꯤ, ꯉꯟꯇꯥ ꯇꯨꯝꯕꯁꯤ ꯀꯥꯏꯅ ꯑꯥꯔꯇꯤꯁꯁꯤꯡꯅ ꯊꯧꯔꯥꯡ ꯇꯧꯖꯔꯒ ꯄꯣꯊꯥꯖꯕ, ꯅꯣꯡꯉꯥꯜꯂꯒ ꯂꯤꯂꯥ ꯆꯠꯅꯕ ꯊꯧꯔꯥꯡ ꯇꯧꯔꯛꯄ ꯃꯇꯝꯗꯗꯤ ꯂꯤꯂꯥ ꯊꯤꯡꯈ꯭ꯔꯦꯌꯦ꯫ ꯇꯦꯂꯤꯐꯣꯟ ꯂꯥꯎꯅꯔꯛꯄ꯫ ꯑꯗ ꯆꯠꯇꯕꯗꯤ ꯌꯥꯗꯦ, ꯐꯤ ꯌꯣꯝꯃꯒ ꯂꯤꯂꯥ ꯑꯣꯐꯤꯁꯇ ꯂꯥꯛꯄ꯫ ꯂꯤꯂꯥ ꯑꯣꯐꯤꯁ ꯌꯧꯔꯒꯅ ꯆꯠꯄ ꯌꯥꯒꯗ꯭ꯔꯥ ꯌꯥꯔꯣꯏꯗ꯭ꯔꯥ ꯑꯃꯨꯛ ꯈꯟꯅꯕ, ꯃꯦꯟꯇꯦꯜꯂꯤ ꯍꯔꯥꯁꯃꯦꯟꯁꯤ ꯇꯧꯔꯤꯕ꯫ ꯂꯤꯂꯥ ꯀꯧꯔꯤꯕ ꯀꯥꯡꯕꯨꯗꯨꯒ ꯇꯦꯂꯤꯐꯣꯟ ꯑꯃꯨꯛ ꯂꯥꯏꯟ ꯐꯥꯎꯅꯔꯀꯥꯟꯗ ꯑꯩꯈꯣꯏ ꯂꯥꯛꯄ ꯌꯥꯒꯗ꯭ꯔꯥ ꯌꯥꯔꯣꯏꯗ꯭ꯔꯥ, ꯁꯤꯜꯂꯤ ꯂꯥꯡꯂꯤꯕ ꯀꯥꯡꯕꯨꯁꯨ ꯁ꯭ꯇꯦꯖ ꯋꯥꯏꯕꯒꯤ ꯄꯩꯁꯥ, ꯃꯥꯏꯛ ꯈꯣꯡꯕꯒꯤ, ꯆꯥꯛꯆꯥ ꯍꯩꯖꯥꯟꯅꯕꯒꯤ ꯈꯔ ꯑꯦꯛꯁꯄꯦꯟꯁꯤꯞ ꯇꯧꯗꯨꯅ ꯃꯇꯝ ꯆꯪꯅ ꯄꯩꯁꯥ ꯆꯪꯅ ꯁꯤꯜꯂꯨ ꯂꯥꯡꯉꯨꯔꯕꯅꯤꯅ, ꯇꯧꯅꯤꯡꯕꯅꯤꯅ ꯑꯩꯈꯣꯏ ꯂꯩꯀꯥꯏꯒꯤ ꯑꯣꯏꯅ ꯑꯩꯈꯣꯏꯅ ꯉꯥꯛꯀꯅꯤ, ꯂꯥꯛꯑꯣ, ꯁꯥꯟꯅꯧ ꯂꯥꯛꯑꯣ ꯍꯥꯏꯖꯤꯜꯂꯛꯄ, ꯁꯣꯝꯗꯒꯤ ꯇꯧꯕ ꯌꯥꯗꯦ ꯑꯃ ꯍꯥꯏꯕ꯫ ꯅꯨꯡ ꯑꯅꯤꯒꯤ ꯃꯔꯛꯇ ꯍꯥꯎ ꯍꯥꯏꯕ ꯀꯂꯥꯀꯥꯔꯁꯤꯡꯗ꯫ ꯆꯠꯇ꯭ꯔꯦ ꯀꯗꯥꯏ, ꯆꯠꯂꯦ ꯀꯗꯥꯏ? ꯈꯔꯅꯤ ꯍꯥꯏꯔꯒ ꯃꯣꯏꯅ ꯐꯣꯔꯁꯤꯕꯂꯤ ꯄꯨꯕꯤꯗꯅ ꯅꯝꯅ ꯁꯥꯟꯅꯈꯤꯕꯁꯨ ꯀꯌꯥ ꯑꯃ꯫ ꯁꯥꯟꯅꯔꯨꯔꯒꯅ ꯍꯜꯂꯛꯑꯀꯥꯟꯗꯅ ꯆꯦ ꯑꯃ ꯌꯧꯔꯛꯄ, ꯇꯦꯂꯤꯐꯣꯟ ꯇꯧꯔꯛꯄ, "ꯂꯥꯛꯑꯣ, ꯑꯗ ꯎꯅꯁꯦ꯫ ꯅꯪ ꯆꯍꯤ ꯑꯃ ꯂꯥ ꯊꯤꯡꯖꯤꯜꯂꯦ꯫" ꯑꯗꯣ ꯑꯥꯔꯇꯤꯁꯁꯤꯡ ꯇꯣꯜꯂꯕꯅꯤꯗꯣ꯫ ꯃꯤꯌꯥꯝ ꯄ꯭ꯔꯖꯥ ꯌꯥꯅꯕ ꯆꯠꯆꯕꯅꯤ, ꯃꯤꯌꯥꯝꯒꯤ ꯃꯣꯏ ꯄꯦꯟꯅꯕ, ꯄꯨꯛꯅꯤꯡ ꯄꯦꯟꯅꯕꯒꯤꯗꯃꯛ ꯂꯩꯖꯕ ꯃꯤꯌꯥꯝꯒꯤ ꯁꯦꯕꯥ, ꯑꯗꯨꯗ ꯃꯤꯌꯥꯝꯒꯤ ꯁꯦꯕꯥ ꯍꯥꯏꯅ ꯀꯧꯕꯤꯔꯤꯕꯅꯤ꯫ ꯑꯗꯨꯒꯤꯗꯃꯛ ꯂꯩꯕ ꯀꯂꯥꯀꯥꯔꯁꯤꯡꯅ ꯇꯁꯦꯡꯅ ꯍꯥꯏꯔꯀꯥꯟꯗ ꯇꯣꯜꯂꯦ ꯍꯥꯏꯅ ꯂꯧꯕ ꯇꯥꯔꯦ꯫ ꯁꯤꯒꯨꯝꯕꯒꯤ ꯍꯦꯛ ꯂꯥꯛꯀꯥꯟꯗ ꯌꯥꯝꯅ ꯁꯦꯟꯇꯤꯃꯦꯟꯇꯦꯜ ꯑꯣꯏꯕ ꯄꯣꯠꯁꯤ ꯍꯦꯛ ꯂꯥꯛꯄ꯫ ꯃꯔꯝ ꯑꯗꯨꯅ ꯑꯩꯈꯣꯏꯒꯤꯁꯨ ꯑꯦꯄꯦꯛꯁ ꯕꯣꯗꯤ ꯑꯃ, ꯍꯥꯏꯗꯤ ꯄꯦꯔꯦꯟ ꯕꯣꯗꯤ ꯑꯃ ꯂꯩꯖꯔꯦ, ꯃꯅꯤꯄꯨꯔ ꯁ꯭ꯇꯦꯠ ꯃꯥꯂꯥ ꯀꯥꯎꯟꯁꯤꯜ ꯍꯥꯏꯗꯅ꯫ ꯑꯗꯨꯅ ꯗꯣꯜ ꯈꯨꯗꯤꯡꯃꯛ ꯄꯥꯎ ꯐꯥꯎꯅꯒꯗꯕ ꯅꯠꯇꯦ꯫ ꯃꯔꯝ ꯑꯗꯨꯅ ꯑꯦꯄꯦꯛꯁ ꯕꯣꯗꯤꯁꯤꯗ, ꯄꯦꯔꯦꯟ ꯕꯣꯗꯤꯁꯤꯗ ꯄꯥꯎ ꯑꯃ ꯄꯤꯕꯤꯔꯀꯥꯟꯗ ꯈꯤꯇꯪ ꯀꯝꯃꯨꯅꯤꯀꯦꯁꯟꯁꯤ ꯐꯖꯅ ꯂꯤꯡ ꯆꯨꯝ ꯂꯩꯅꯔꯀꯥꯟꯗ, ꯂꯦꯞꯁꯤꯔ ꯂꯦꯞꯀꯨꯝꯁꯤ, ꯁꯨꯝ ꯑꯃ ꯂꯩꯔꯦ, ꯁꯨꯃꯥꯏꯅ ꯇꯧꯔꯦ ꯍꯥꯏꯕꯁꯤꯡꯕ ꯂꯩꯔꯀꯥꯟꯗ ꯈꯔ ꯃꯥꯡꯖꯧꯅ ꯄꯥꯎ ꯐꯥꯎꯅꯔꯒ ꯂꯦꯞꯊꯣꯛ ꯂꯦꯞꯁꯤꯟ ꯇꯧꯕꯁꯤꯅ ꯗꯔꯀꯥꯔ, ꯀꯣꯟꯗꯤꯁꯟꯗꯤ ꯌꯥꯗꯕ ꯃꯇꯥꯡ ꯂꯥꯛꯑꯦ ꯍꯥꯏꯗꯅ ꯑꯩꯈꯣꯏꯁꯨ ꯊꯝꯃꯣꯏ ꯁꯦꯡꯅ ꯀꯂꯥꯀꯥꯔꯁꯤꯡꯁꯨ ꯄꯦꯟꯗꯕ ꯀꯩꯝꯇ ꯂꯩꯖꯔꯔꯣꯏ꯫ ꯏꯈꯪ ꯍꯦꯛ ꯈꯪꯍꯧꯗꯅ ꯑꯩ ꯉꯁꯤ ꯂꯥ ꯇꯧꯔꯨꯗꯕꯅꯤ ꯀꯥꯏꯅ ꯂꯥꯛꯆꯔꯒ ꯍꯦꯛ ꯊꯤꯡꯖꯤꯟꯕꯤꯕ꯫ ꯑꯗꯨꯗꯤ ꯉꯁꯥꯏ ꯑꯣꯖꯥ ꯄ꯭ꯔꯀꯥꯁꯅ ꯍꯥꯏꯈꯤꯕ ꯋꯥꯐꯝꯗ, ꯁꯤꯃ ꯇꯧꯔꯀꯥꯟꯗ ꯐꯦꯃꯤꯂꯤ ꯄꯨꯖꯔꯤꯕꯅꯤ꯫ ꯑꯩ ꯃꯔꯨꯞ ꯃꯄꯥꯡꯁꯤꯡ ꯃꯌꯥꯝ ꯂꯥꯏꯔꯤꯛꯇꯨ ꯀꯟꯅ ꯇꯝꯃꯤꯟꯅꯔꯛꯄꯗꯒꯤ ꯃꯥ ꯄꯥꯝꯖꯕ ꯂꯥꯏꯟꯗꯨꯗ ꯆꯠꯈ꯭ꯔꯦ꯫ IASꯇ, MCSꯇ ꯅꯠꯇ꯭ꯔꯒꯅ ꯑꯦꯅꯤ ꯗꯤꯄꯥꯔꯠꯃꯦꯟ ꯑꯃ ꯊꯕꯛ ꯐꯪꯈ꯭ꯔꯦ, ꯃꯥꯏ ꯖꯣꯕ ꯑꯃ꯫ ꯑꯗꯨꯅ ꯃꯥꯗꯤ ꯍꯤꯡꯖꯈ꯭ꯔꯦꯕ꯫ ꯑꯩꯒꯤꯗꯤ ꯄꯥꯝꯖꯕ, ꯑꯩꯅ ꯄꯥꯝꯖꯔꯤꯁꯤ, ꯑꯩ ꯀꯂꯥꯁꯤ, ꯀꯂꯥꯒꯤ ꯐꯤꯜꯁꯤ ꯇꯥꯔꯨꯔꯀꯥꯟꯗ, ꯀꯂꯥꯁꯤꯃ ꯑꯣꯏꯔꯀꯥꯟꯗ ꯃꯁꯤ ꯊꯣꯔꯛꯄ ꯁꯦꯟꯗꯨꯅ ꯏꯃꯨꯡ ꯊꯥꯛꯀꯅꯤ, ꯑꯩ ꯏꯃꯨꯡ ꯍꯤꯡꯒꯅꯤ, ꯏꯆꯥ ꯁꯦꯝꯒꯅꯤ ꯀꯥꯏꯕ ꯋꯥꯈꯜꯂꯣꯟꯗꯤ ꯑꯝꯇ ꯑꯣꯏꯗꯦꯕ ꯀꯂꯥꯀꯥꯔ ꯆꯪꯈ꯭ꯔꯤꯁꯤꯡꯁꯦ꯫ ꯑꯩ ꯀꯣꯟꯁꯦꯞꯇꯅꯤꯀꯣ꯫ ꯇꯁꯦꯡꯕꯗꯤ ꯀꯂꯥꯁꯤꯕꯨ ꯅꯨꯡꯁꯤꯕꯤꯗꯅ, ꯃꯥꯕꯨ ꯅꯨꯡꯁꯤꯖꯗꯅ, ꯃꯥꯕꯨ ꯌꯣꯛꯈꯠꯅꯕꯒꯤꯗꯃꯛꯇ ꯑꯗ ꯊꯋꯥꯏ ꯂꯨꯞꯄꯒ ꯆꯪꯕ ꯉꯥꯛꯇꯅꯤ ꯃꯅꯤꯄꯨꯔꯗ ꯂꯩꯔꯤꯕ ꯇꯣꯄꯔ ꯑꯣꯏꯔꯤꯕ, ꯌꯥꯝ ꯄꯣꯄꯨꯂꯔꯤꯇꯤ ꯋꯥꯡꯉꯕ, ꯃꯃꯤꯡ ꯆꯠꯂꯕ ꯀꯂꯥꯀꯥꯔꯁꯤꯡꯁꯤꯗꯤ꯫ ꯑꯗꯨꯒ ꯃꯁꯤ ꯆꯪꯀꯥꯟꯗ ꯁꯦꯟ ꯐꯪꯒꯅꯤ ꯍꯥꯏꯕꯁꯤꯗꯤ ꯑꯩꯗꯤ ꯌꯥꯎꯔꯝꯃꯣꯏꯅ ꯈꯜꯂꯤ꯫ ꯑꯗ ꯃꯥꯒꯤ ꯂꯝꯕꯤꯗꯨꯅ ꯃꯇꯝ ꯃꯇꯨꯡ ꯁꯨꯝ ꯂꯥꯛꯆꯕ ꯈꯛꯀꯤ ꯋꯥꯅꯤ꯫ ꯑꯗꯨꯅ ꯑꯁꯤꯒꯨꯝꯕꯗ ꯀꯌꯥꯗ ꯑꯋꯥ ꯄꯤꯔꯤꯕ ꯆꯩꯊꯦꯡꯁꯤ ꯑꯩꯈꯣꯏꯅ ꯁꯤꯟꯕꯤ ꯂꯥꯡꯕꯤꯔꯤꯕ JACꯒꯤ ꯑꯃꯗꯤ ꯇꯣꯉꯥꯟ ꯇꯣꯉꯥꯟꯕ ꯂꯨꯞ ꯀꯌꯥꯁꯤꯡꯗꯁꯨ ꯑꯩꯈꯣꯏꯁꯨ ꯌꯦꯡꯕꯤꯕ, ꯑꯩꯈꯣꯏꯅꯁꯨ ꯈꯟꯖꯕ, ꯑꯅꯤꯁꯤ ꯄꯥꯎ ꯐꯥꯎꯅꯔꯒ ꯊꯝꯃꯣꯏ ꯑꯗꯨꯅ ꯄꯨꯟꯅ ꯆꯪꯃꯤꯟꯅꯔꯒꯗꯤ ꯍꯦꯟꯅ ꯃꯥꯏ ꯄꯥꯛꯄꯒꯤ ꯂꯝꯕꯤꯗ ꯃꯥꯡꯖꯤꯟ ꯊꯥꯒꯗ꯭ꯔꯥ ꯍꯥꯏꯕ ꯑꯄꯪꯕꯒꯤ ꯃꯣꯠ ꯑꯃ ꯊꯝꯖꯅꯤꯡꯉꯤ꯫ ꯌꯥꯝ ꯅꯨꯡꯉꯥꯏꯖꯩ ꯑꯣꯖꯥ꯫ ꯑꯗꯨꯕꯨ ꯑꯣꯖꯥꯁꯤꯡꯒꯤ ꯃꯣꯠꯁꯤꯗꯤ ꯌꯥꯝꯅ ꯐꯖꯔꯤ꯫ ꯑꯗꯨꯕꯨ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯁ꯭ꯇꯨꯗꯤꯑꯣꯗ ꯑꯃꯤꯛꯀꯤ ꯑꯣꯖꯥ ꯙꯅꯟꯖꯣꯏ, ꯑꯗꯨꯒ ꯑꯩꯈꯣꯏ ꯃꯅꯤꯄꯨꯔ ꯐꯤꯂꯝꯒꯤ ꯁꯤꯅꯤ ꯗꯤꯔꯦꯛꯇꯔꯁ ꯒꯤꯜꯒꯤ VP ꯑꯣꯖꯥ ꯄ꯭ꯔꯀꯥꯁ ꯑꯃꯗꯤ ꯑꯩꯈꯣꯏ ꯁꯨꯃꯥꯡ ꯂꯤꯂꯥꯒꯤ ꯑꯣꯖꯥ ꯔꯥꯖꯦꯟꯕꯨ, ꯀꯩꯔꯥꯎ ꯔꯥꯖꯦꯟꯕꯨ ꯃꯌꯥꯝꯁꯦ ꯑꯩꯈꯣꯏ ꯁ꯭ꯇꯨꯗꯤꯑꯣꯗ ꯀꯧꯔꯒ ꯁꯨꯃꯥꯏꯅ ꯈꯟꯅꯈ꯭ꯔꯦꯗꯅ ꯑꯣꯖꯥ ꯑꯍꯨꯝꯁꯦ ꯇꯥꯔꯤꯛ ꯑꯁꯤꯗ ꯎꯅꯁꯤ ꯂꯥꯛꯑꯣ ꯀꯥꯏꯅ ꯀꯧꯔꯛꯄꯁꯨ ꯌꯥꯔꯤ꯫ ꯃꯗꯨ ꯇꯥꯕꯅꯤ꯫ ꯂꯩꯕꯥꯛꯀꯤꯅꯤ꯫ ꯁꯤꯁꯨ ꯑꯩꯈꯣꯏꯗꯤ ꯍꯦꯛ ꯍꯦꯛ ꯀꯧꯏ꯫ ꯀꯧꯕꯁꯦ ꯑꯩꯈꯣꯏ ꯆꯠꯂꯦ, ꯑꯩꯈꯣꯏꯗꯤ ꯆꯠꯇꯕ ꯉꯝꯗꯦ꯫ ꯑꯩꯈꯣꯏꯗꯤ ꯐꯣꯡꯅ ꯂꯩꯕ ꯃꯤꯅꯤꯅ ꯑꯩꯈꯣꯏꯅꯕꯨ ꯀꯔꯤ ꯀꯥꯏꯔꯨꯗꯣꯏꯅꯣ? ꯃꯤ ꯀꯧꯔꯗꯤ ꯆꯠꯇꯣꯏꯅꯤ, ꯑꯗꯨꯝ ꯂꯦꯞꯄꯗꯣꯏꯅꯤ꯫ ꯂꯣꯠꯄꯗꯁꯨ ꯌꯥꯔꯔꯣꯏ꯫ ꯑꯩꯈꯣꯏꯗꯤ ꯆꯠꯀꯗꯣꯔꯤꯅꯤ꯫ ꯑꯗꯨꯅ ꯑꯩꯈꯣꯏꯁꯦ ꯂꯨꯕ, ꯑꯩꯈꯣꯏꯒꯤ ꯌꯥꯝꯅ ꯄꯨꯛꯅꯤꯡ ꯅꯨꯡꯁꯤꯕ ꯑꯃꯐꯥꯎ ꯌꯥꯎꯖꯥꯠꯅꯤ꯫ ꯑꯗꯨ ꯃꯤꯉꯣꯟꯗ ꯂꯩꯇ ꯂꯥꯏꯔ ꯂꯣꯏ ꯇꯥꯛꯊꯣꯛꯄꯗꯗꯤ ꯇꯥꯔꯕ, ꯂꯣꯏ ꯍꯥꯏꯈ꯭ꯔꯦꯅꯦ ꯍꯧꯖꯤꯛ ꯃꯌꯥꯝ ꯃꯃꯥꯡꯗ꯫ ꯀꯔꯤ ꯍꯥꯏꯗꯤ, ꯏꯁꯥꯒꯤ ꯀꯦꯃꯦꯔꯥ ꯌꯣꯜꯂꯕ ꯍꯥꯏꯁꯤ ꯃꯥꯏ ꯄ꯭ꯔꯣꯐꯦꯁꯟꯗꯨꯗ ꯃꯥ ꯀꯌꯥꯝ ꯃꯄꯤ ꯇꯥꯔꯝꯅꯤ꯫ ꯌꯥꯝ ꯅꯨꯡꯁꯤꯅ ꯂꯩꯖꯈꯤꯕ꯫ ꯃꯁꯤꯗ ꯑꯩꯁꯦ ꯀꯦꯃꯦꯔꯥꯁꯦ ꯃꯗꯨꯝꯇꯪ ꯂꯩꯔꯗꯤꯅ ꯑꯩꯅ ꯐꯤꯂꯝꯁꯦ ꯇꯧꯖꯗꯣꯏꯅꯤ ꯍꯥꯏꯕ ꯀꯦꯃꯦꯔꯥꯗꯨ ꯁꯤꯡꯕꯒꯤ ꯀꯣꯏꯁꯟ ꯂꯥꯛꯄꯗ ꯀꯦꯃꯦꯔꯥꯁꯦ ꯃꯈꯨꯠ ꯊꯛ ꯊꯛ ꯅꯤꯛꯅ ꯌꯣꯜꯂꯒ ꯃꯗꯨꯅ ꯃꯆꯥꯒꯤ ꯃꯤꯡ ꯆꯟꯅꯔꯛꯑꯕꯅꯦ꯫ ꯇꯣꯡꯖꯔꯝꯕ ꯒꯥꯔꯤꯗꯨ ꯊꯥꯗꯣꯔꯛꯑꯕꯅꯦꯕ꯫ ꯑꯗꯨꯏꯗꯨꯒꯤ ꯏꯃꯨꯡꯗꯨꯒꯤ ꯂꯩꯔꯤꯕ ꯑꯉꯥꯡꯗꯨꯅ ꯆꯍꯤꯗꯨꯗ ꯄꯨꯊꯕ ꯑꯃꯗꯤ ꯃꯥꯒꯤ ꯐꯦꯃꯤꯂꯤꯗꯨꯅ ꯑꯣꯏꯍꯧꯒꯗꯧꯕꯗꯨꯅ ꯊꯣꯔꯛꯀꯗꯧꯕꯗꯣ ꯑꯃꯨꯛ ꯌꯦꯡꯕꯤꯌꯣ꯫ ꯑꯣꯀꯦ꯫ ꯑꯗꯨꯅ ꯌꯥꯝꯅ ꯄꯥꯝꯅ ꯆꯪꯖꯔꯨꯕ ꯑꯥꯔꯠꯅꯤ, ꯑꯗꯨꯒ ꯍꯥꯏꯔꯤꯕ ꯑꯥꯔꯠꯁꯤꯕꯨ ꯄ꯭ꯔꯃꯣꯠ ꯇꯧꯖꯒꯦ, ꯁꯦꯜ ꯊꯣꯛꯄ, ꯃꯁꯤꯗꯒꯤ ꯁꯦꯜ ꯀꯌꯥꯝ ꯐꯪꯉꯛꯀꯗꯒꯦ, ꯃꯗꯨꯅ ꯑꯩ ꯄꯨꯟꯁꯤꯁꯦ ꯍꯤꯡꯒꯗ꯭ꯔꯥ ꯍꯤꯡꯉꯣꯏꯗ꯭ꯔꯥ ꯍꯥꯏꯕꯒꯤ ꯋꯥꯈꯜꯁꯤꯅ ꯇꯣꯉꯥꯟꯕ ꯑꯃ ꯑꯣꯏꯔꯒ, ꯍꯥꯏꯔꯤꯕ ꯑꯥꯔꯠ ꯐꯣꯝꯁꯤꯕꯨ ꯑꯩ ꯑꯋꯥꯡꯕ ꯊꯥꯛ ꯑꯃꯗ ꯄꯨꯈꯠꯂꯝꯃꯒꯦ, ꯑꯩ ꯏꯁꯥꯃꯛ ꯍꯥꯏꯔꯤꯕ ꯑꯥꯔꯠꯁꯤꯗ ꯂꯨꯞꯄꯒꯦ ꯍꯥꯏꯅ ꯆꯪꯖꯈ꯭ꯔꯤꯕ ꯃꯌꯥꯝꯁꯤ ꯉꯁꯤꯗꯤ ꯍꯥꯏꯔꯤꯕ ꯁꯨꯝꯕ ꯃꯈꯜ ꯃꯈꯜꯒꯤ ꯑꯊꯤꯡꯕ ꯂꯥꯛꯄꯁꯤꯅ ꯑꯋꯥꯕ ꯐꯤꯕꯝ ꯑꯃꯗ ꯂꯩꯔꯦ꯫ ꯑꯗꯨꯕꯨ ꯍꯥꯏꯔꯤꯕ ꯑꯥꯔꯠ ꯐꯣꯝꯁꯤꯕꯨ ꯌꯣꯛꯈꯠꯅꯕ ꯍꯣꯠꯅꯖꯔꯤꯕ ꯑꯥꯔꯇꯤꯁ ꯃꯌꯥꯝꯁꯤꯕꯨꯁꯨ ꯃꯁꯤ ꯌꯥꯎꯍꯜꯂꯒ ꯇꯣꯉꯥꯟ ꯇꯣꯉꯥꯟꯕ ꯑꯩꯈꯣꯏ ꯈꯣꯡꯖꯪꯁꯤꯡ ꯑꯁꯤ ꯆꯪꯁꯤꯟꯃꯤꯟꯅꯕ ꯇꯥꯔꯒꯗꯤ ꯍꯦꯟꯅ ꯐ꯭ꯔꯨꯠꯐꯨꯜ ꯑꯣꯏꯕ, ꯅꯥꯀꯜ ꯑꯅꯤꯃꯛꯀꯤ ꯋꯤꯟ ꯋꯤꯟ ꯁꯤꯆꯨꯋꯦꯁꯟ ꯑꯣꯏꯕ ꯁꯤꯆꯨꯋꯦꯁꯟ ꯑꯃꯗꯤ ꯂꯥꯛꯀꯅꯤ ꯍꯥꯏꯕ ꯑꯣꯖꯥꯁꯤꯡ ꯑꯄꯥꯝꯕ ꯂꯩꯔꯤ꯫ ꯑꯣꯟ then break ꯑꯃꯇ ꯂꯧꯖꯒꯦ꯫ ꯕ꯭ꯔꯦꯛꯀꯤ ꯃꯇꯨꯡꯗ ꯑꯣꯖꯥ ꯑꯍꯨꯝꯒ ꯈꯟꯅꯖꯗꯕ ꯋꯥꯐꯝ ꯃꯌꯥꯝ ꯂꯩꯖꯔꯤ꯫ ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯃꯅꯤꯄꯨꯔꯒꯤ ꯑꯍꯥꯟꯕ ꯕ꯭ꯌꯨꯇꯤꯐꯤꯀꯦꯁꯟ ꯁꯦꯟꯇꯔ꯫ ꯃꯐꯝꯁꯤꯗ ꯃꯥꯏꯍꯤꯡ, ꯎꯔꯤꯡ, ꯎꯟꯁꯥ ꯈꯨꯏꯕ, ꯑꯔꯤꯕ ꯗꯥꯛꯐꯝ ꯐꯍꯟꯕ ꯉꯝꯃꯤ꯫ ꯇꯦꯇꯨ, ꯃꯣꯜ, ꯐ꯭ꯔꯦꯀꯜꯅꯆꯤꯡꯕꯁꯨ ꯂꯧꯊꯣꯛꯄ ꯌꯥꯏ꯫ ꯍꯛꯆꯥꯡꯒꯤ ꯑꯍꯦꯟꯕ ꯐꯦꯠ, ꯄꯥꯝꯗꯕ ꯕꯣꯗꯤꯒꯤ ꯍꯦꯌꯔ ꯂꯧꯊꯣꯛꯄ ꯌꯥꯏ꯫ ꯑꯍꯥꯟꯕ ꯂꯥꯛꯄꯤꯕ 100 ꯀꯁꯇꯃꯔꯗ ꯁ꯭ꯀꯤꯟ ꯇꯦꯁ ꯑꯃꯗꯤ ꯗꯣꯛꯇꯔ ꯀꯟꯁꯜꯇꯦꯁꯟ ꯂꯦꯝꯅ ꯌꯦꯡꯖꯒꯅꯤ꯫ ꯉꯁꯤꯃꯛ ꯎꯅꯕꯤꯌꯨ, ꯗꯣꯛꯇꯔ ꯃꯣꯗꯨꯕꯂꯥ, ꯂꯦꯖꯔ ꯕ꯭ꯌꯨꯇꯤ ꯀ꯭ꯂꯤꯅꯤꯛ, MG avenue, Imphal. Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯝꯃꯤꯕ ꯑꯁꯤ ꯃꯇꯝ ꯃꯇꯝꯒꯤ ꯑꯣꯏꯅ ꯆꯍꯤ ꯑꯃꯗ ꯑꯅꯤꯔꯛ, ꯑꯍꯨꯝꯂꯛ, ꯃꯔꯤꯔꯛ, ꯃꯉꯥꯔꯛ ꯅꯠꯇ꯭ꯔꯒ ꯃꯁꯤꯡ ꯂꯩꯇꯕꯤꯗ ꯃꯅꯤꯄꯨꯔꯗ ꯑꯩꯈꯣꯏꯒꯤ ꯃꯔꯨꯑꯣꯏꯅ ꯍꯔꯥꯎ ꯀꯨꯝꯍꯩ ꯇꯧꯖꯔꯤꯕ, ꯑꯥꯔꯠ ꯇꯧꯖꯔꯤꯕ, ꯑꯥꯔꯠꯄꯨ ꯅꯨꯡꯁꯤꯖꯔꯤꯕ, ꯌꯣꯛꯈꯠꯆꯔꯤꯕ ꯑꯩꯈꯣꯏꯒꯤ ꯇꯣꯉꯥꯟ ꯇꯣꯉꯥꯟꯕ ꯑꯥꯔꯠ ꯐꯣꯝꯁꯤꯡꯕꯨ ꯃꯇꯝ ꯈꯔꯒꯤ ꯑꯣꯏꯅ ꯃꯁꯤ ꯇꯧꯕ ꯌꯥꯔꯣꯏ ꯍꯥꯏꯗꯨꯅ ꯊꯤꯡꯖꯤꯜꯂꯛꯄ, ꯑꯗꯨꯒ ꯁꯝꯇꯥꯏꯝꯁꯇꯤ ꯁꯥꯡꯅ ꯁꯥꯡꯅ ꯊꯤꯡꯃꯟꯈꯤꯗꯅ ꯑꯩꯈꯣꯏꯁꯦ ꯊꯤꯡꯉꯤꯕ꯭ꯔꯥ ꯊꯤꯡꯗ꯭ꯔꯤꯕ꯭ꯔꯥ ꯍꯥꯏꯕ ꯐꯥꯎꯕ ꯀꯥꯎꯕꯒꯤ ꯁꯤꯆꯨꯋꯦꯁꯟ ꯂꯩꯔꯛꯂꯕ ꯃꯅꯤꯄꯨꯔꯒꯤ ꯁꯤꯆꯨꯋꯦꯁꯟꯅꯤ꯫ ꯍꯥꯏꯔꯤꯕ ꯆꯔꯛ ꯑꯁꯤꯗ ꯍꯧꯖꯤꯛ ꯑꯩꯈꯣꯏ ILPsꯀꯤ ꯈꯣꯡꯖꯪꯁꯨ ꯌꯥꯝ ꯀꯟꯅ ꯆꯪꯁꯤꯜꯂꯤ꯫ ꯑꯗꯨꯕꯨ ꯍꯥꯏꯔꯤꯕ ꯈꯣꯡꯖꯪ ꯑꯁꯤꯗꯤ ꯃꯅꯤꯄꯨꯔꯒꯤ ꯌꯨꯝꯊꯣꯡ ꯈꯨꯗꯤꯡꯗꯒꯤ ꯃꯤꯄꯨꯝ ꯈꯨꯗꯤꯡꯃꯛꯅ ꯁꯄꯣꯔꯠ ꯇꯧꯔꯤꯕ ꯑꯗꯨꯒꯨꯝꯂꯕ ꯃꯈꯜꯒꯤ ꯈꯣꯡꯖꯪꯅꯤ꯫ ꯑꯩꯈꯣꯏ ꯑꯥꯔꯇꯤꯁꯁꯤꯡꯅꯁꯨ ꯊꯋꯥꯏ ꯍꯛꯆꯥꯡ ꯌꯥꯎꯅ ꯁꯄꯣꯔꯠ ꯇꯧꯔꯤ꯫ ꯑꯗꯨꯕꯨ ꯍꯥꯏꯔꯤꯕ ꯈꯣꯡꯖꯪ ꯑꯁꯤꯒ ꯏꯔꯣꯏꯅꯅ ꯍꯧꯈꯤꯕ ꯃꯦꯒꯤ ꯇꯥꯔꯤꯛ 10ꯗꯒꯤ ꯑꯥꯔꯠ ꯐꯣꯝꯁꯤꯡ ꯑꯁꯤ, ꯃꯔꯨꯑꯣꯏꯅ ꯍꯔꯥꯎ ꯀꯨꯝꯍꯩꯁꯤꯡ ꯑꯁꯤ ꯊꯤꯡꯂꯒꯅꯤ ꯍꯥꯏꯕꯒꯤ ꯑꯊꯤꯡꯕ ꯂꯩꯔꯦ ꯍꯥꯏꯕꯒꯤ ꯋꯥꯐꯝ ꯂꯥꯎꯊꯣꯛꯈꯤꯕ ꯂꯩꯔꯦ꯫ ꯑꯗꯨꯕꯨ ꯃꯊꯪꯒꯤ ꯀ꯭ꯋꯦꯁꯟꯁꯦ ꯑꯩ ꯂꯥꯛꯆꯅꯤꯡꯉꯤꯁꯤ ꯑꯩ ꯑꯣꯖꯥ ꯙꯟꯖꯣꯏꯗꯅꯤ꯫ ꯑꯣꯖꯥ, ꯑꯩꯈꯣꯏꯒꯤ ꯁꯨꯃꯥꯏꯅ ꯏꯔꯥꯡ ꯊꯤꯡꯉꯩꯁꯤ, ꯏꯔꯥꯡ ꯍꯥꯏꯔꯦ, ꯑꯩꯈꯣꯏꯒꯤ ꯍꯔꯥꯎ ꯀꯨꯝꯍꯩ ꯍꯥꯏꯇꯥꯔꯦ, ꯍꯔꯥꯎ ꯀꯨꯝꯍꯩꯅꯦꯅ ꯂꯧꯔꯤ ꯑꯩꯈꯣꯏꯅꯗꯤ, ꯅꯠꯇ꯭ꯔꯒ ꯑꯥꯔꯠ ꯐꯣꯝꯅꯦꯅ ꯍꯥꯏꯔꯤ꯫ ꯑꯗꯨꯕꯨ ꯑꯇꯣꯞꯄ ꯃꯤꯠꯌꯦꯡ ꯑꯃꯗ ꯃꯁꯤ ꯏꯔꯥꯡꯅꯤ, ꯏꯊꯛ ꯏꯔꯥꯡꯅꯤ, ꯃꯁꯤꯅ ꯑꯩꯈꯣꯏꯒꯤ ꯏꯍꯧꯁꯤꯗ ꯐꯣꯀꯁ ꯑꯣꯏꯒꯗꯕꯁꯦ ꯐꯣꯀꯁ ꯑꯣꯏꯍꯟꯗꯗꯅ ꯏꯁꯩꯗꯨꯗ, ꯂꯤꯂꯥꯗꯨꯗ, ꯁꯤꯅꯦꯃꯥꯗꯨꯗ ꯗꯤꯚꯤꯌꯦꯠ ꯇꯧꯈꯤꯒꯅꯤ, ꯑꯩꯈꯣꯏꯒꯤ ꯈꯣꯡꯖꯪꯁꯤ ꯃꯄꯨꯡ ꯐꯥꯕ ꯉꯝꯃꯣꯏ ꯍꯥꯏꯕꯒꯤ ꯋꯥꯈꯜꯂꯣꯟꯗꯨꯁꯨ ꯑꯣꯏꯔꯝꯗꯧ ꯃꯥꯜꯂꯤ꯫ ꯑꯗꯨꯕꯨ ꯀꯔꯤ ꯍꯥꯏꯕꯤꯅꯤꯡꯉꯤ ꯃꯁꯤ? ꯉꯁꯥꯏ ꯑꯣꯖꯥꯅꯕꯨꯗꯤ ꯇꯥꯛꯄꯤꯈ꯭ꯔꯦ, ꯃꯁꯤ ꯄꯨꯂꯞ ꯇꯧꯃꯤꯟꯅꯔꯒꯗꯤ ꯍꯦꯟꯅ ꯁꯛꯁꯦꯁꯐꯨꯜ ꯑꯣꯏꯅꯤ ꯍꯥꯏꯗꯅ꯫ ꯑꯗꯨ ꯃꯇꯥꯡꯁꯤꯗ ꯑꯩꯈꯣꯏ ꯏꯁꯩꯒꯁꯨ ꯌꯥꯝꯅ, ꯏꯁꯩꯒꯤ ꯊ꯭ꯔꯨꯗ ꯍꯥꯏꯇꯥꯔꯦ, ꯏꯁꯩ ꯁꯛꯑ ꯁꯛꯑꯒ ILPsꯀꯤ ꯑꯩꯈꯣꯏꯒꯤ ꯀꯦꯝꯄꯦꯟꯒꯁꯨ ꯑꯗꯨꯝ ꯇꯧꯕ ꯌꯥꯏ꯫ ꯂꯩꯀꯥꯏ ꯂꯩꯀꯥꯏꯗ ꯃꯁꯤ ꯏꯁꯩꯁꯤ ꯑꯃꯃꯝ ꯌꯥꯎꯍꯟꯕꯤꯕ, ꯅꯠꯇ꯭ꯔꯒ ꯑꯥꯔꯇꯤꯁ ꯈꯨꯗꯤꯡꯗꯒꯤ ꯏꯁꯩ ꯑꯃꯃꯝ ꯁꯣꯏꯗꯅ ꯁꯛꯍꯟꯕꯤꯌꯨ ꯀꯥꯏꯅ ꯁꯛꯍꯜꯂꯒ ILPsꯀꯤ ꯈꯣꯡꯖꯪꯁꯤ ꯍꯦꯟꯅ ꯆꯥꯎꯍꯟꯕ ꯌꯥꯏꯅ ꯈꯟꯕꯤꯕ꯭ꯔꯥ? ꯀꯩ ꯍꯥꯏꯕꯤꯅꯤꯡꯉꯤ ꯑꯣꯖꯥ? ꯃꯥꯅꯤ꯫ ꯃꯁꯤ ꯃꯇꯥꯡꯁꯦ ꯃꯥꯒꯤ ꯑꯦꯖꯤꯇꯦꯁꯟꯗꯨꯒꯤ ꯃꯥꯒꯤ ꯂꯦꯚꯦꯜꯗꯣ, ꯑꯗꯨꯒꯤ ꯃꯇꯨꯡ ꯏꯟꯅ ꯑꯩꯈꯣꯏꯅ ꯌꯥꯝꯅ ꯇꯦꯛꯅꯤꯀꯦꯜꯂꯤ ꯁꯤꯖꯤꯟꯅꯕ ꯌꯥꯏ꯫ ꯑꯩꯈꯣꯏꯒꯤ ꯐꯤꯖꯤꯀꯦꯜ ꯏꯟꯚꯣꯜꯚꯃꯦꯟ ꯂꯥꯛꯑꯕ, ꯊꯨꯒꯥꯏ ꯈꯣꯠꯀꯥꯏꯕ ꯃꯔꯛꯇꯨꯗ ꯇꯤꯌꯥꯔ ꯒ꯭ꯌꯥꯁ ꯃꯔꯛꯇ ꯏꯁꯩ ꯇꯧꯕꯗꯤ ꯌꯥꯔꯣꯏ꯫ ꯑꯗꯨꯒꯨꯝꯕ ꯃꯇꯥꯡꯗꯗꯤ ꯏꯁꯩ ꯂꯦꯞꯄ ꯇꯥꯔꯦ꯫ ꯑꯗꯨ ꯅꯠꯇꯕ ꯉꯁꯥꯏꯒꯤ ꯃꯣꯃꯦꯟꯇꯝꯁꯦ ꯁꯥꯒꯠꯂꯛꯅꯕ, ꯏꯍꯧꯁꯦ ꯍꯦꯟꯅ ꯀꯟꯈꯠꯂꯛꯅꯕ, ꯉꯁꯥꯏ ꯑꯩꯅ ꯍꯥꯏꯖꯕꯗꯣ, ꯀꯦꯇꯥꯂꯥꯏꯇꯤꯛ ꯑꯦꯖꯦꯟ ꯑꯃ ꯑꯣꯏꯅ ꯀꯩꯒꯨꯝꯕ ꯀꯩꯅꯣ, ꯏꯂꯤꯃꯦꯟ ꯑꯅꯤ ꯅꯠꯇ꯭ꯔꯒꯅ ꯀꯩꯒꯨꯝꯕ ꯄꯣꯠꯆꯥꯛ ꯑꯅꯤ ꯃꯤꯂꯥꯏꯅꯍꯟꯒꯦ ꯍꯥꯏꯇꯥꯔꯒꯗꯤ ꯑꯩꯈꯣꯏꯅ ꯃꯗꯨ ꯊꯨꯖꯤꯜꯍꯟꯅꯕ ꯀꯦꯇꯥꯂꯥꯏꯇꯤꯛ ꯑꯦꯖꯦꯟ ꯑꯃ ꯍꯥꯞꯄꯤꯗꯅ꯫ ꯑꯗꯨꯃꯥꯏꯅ ꯇꯧꯗꯅ ꯑꯩꯈꯣꯏꯅ ꯀꯦꯇꯥꯂꯥꯏꯇꯤꯛ ꯑꯦꯖꯦꯟ ꯑꯣꯏꯕ ꯌꯥꯕꯒꯤ ꯄꯣꯁꯤꯕꯤꯂꯤꯇꯤ ꯂꯩ ꯍꯥꯏꯖꯕꯒꯤ ꯋꯥꯅꯤ꯫ ꯑꯗꯨ ꯂꯩꯕꯥꯛꯀꯤ ꯏꯁꯨꯅꯤ, ꯃꯁꯤ ꯇꯧꯗꯕ ꯌꯥꯗ꯭ꯔꯕ ꯄꯣꯠꯅꯤ, ꯃꯌꯥꯝꯒꯤ ꯇꯨꯡꯒꯤ ꯐ꯭ꯌꯨꯆꯔꯒꯤꯅꯤ꯫ ꯃꯁꯤꯗ ꯑꯩꯈꯣꯏꯅ ꯑꯩꯈꯣꯏꯒꯤ ꯂꯦꯚꯦꯜ ꯈꯔꯗ ꯑꯩꯈꯣꯏꯅ ꯏꯁꯩꯁꯤ ꯑꯗꯨꯝ ꯇꯧꯍꯟꯕꯗ ꯊꯣꯏꯗꯣꯛꯅ ꯀꯥꯏꯗꯕ꯭ꯔꯥ ꯍꯥꯏꯅ ꯈꯜꯂꯤ꯫ ꯑꯗꯨꯒ ꯏꯁꯩꯁꯤꯗ ꯑꯩꯈꯣꯏꯒꯤ ꯃꯤꯁꯨ ꯌꯥꯝꯅ ꯏꯟꯚꯣꯜꯚ ꯇꯧꯕ ꯍꯥꯏꯇꯥꯔꯦ꯫ ꯑꯣꯔꯀꯦꯁꯇ꯭ꯔꯥ ꯂꯩꯔꯤ, ꯁꯥꯎꯟꯒꯤ ꯂꯩꯔꯤ, ꯁꯤꯡꯒꯔ ꯃꯌꯥꯝ ꯂꯩꯔꯤ, ꯑꯇꯣꯞꯄ ꯃꯤ ꯃꯌꯥꯝꯁꯨ ꯏꯟꯚꯣꯜꯚ ꯇꯧꯕꯅꯤꯅ ꯃꯁꯤꯗꯗꯤ ꯃꯤ ꯃꯌꯥꯝ ꯑꯃꯒꯤ ꯄ꯭ꯔꯣꯐꯦꯁꯟꯁꯤ ꯑꯣꯜꯃꯣꯁ ꯀꯠ ꯇꯧꯕꯒ ꯆꯞ ꯃꯥꯟꯅꯩ꯫ ꯑꯗꯣ ꯃꯁꯤꯗ ꯊꯦꯡꯅꯕ ꯑꯣꯖꯥꯒꯤ, ꯍꯥꯏꯗꯤ ꯁꯨꯃꯥꯏꯅ ꯊꯤꯡꯖꯤꯜꯂꯛꯄ ꯃꯇꯝꯗ ꯊꯦꯡꯅꯕ ꯑꯩꯈꯣꯏꯒꯤ ꯃ꯭ꯌꯨꯖꯤꯛꯀꯤ ꯂꯝꯗ ꯂꯩꯕ ꯃꯤꯁꯤꯡꯒꯤ ꯑꯋꯥꯕꯁꯤ ꯀꯔꯤ ꯀꯔꯤ ꯊꯦꯡꯅꯕꯤ, ꯑꯣꯖꯥ? ꯃꯥꯅꯦ, ꯃꯗꯨ ꯑꯩ ꯍꯥꯏꯖꯒꯦ꯫ ꯃꯗꯨ ꯍꯥꯏꯗ꯭ꯔꯤꯉꯩ ꯃꯃꯥꯡꯗ ꯑꯩ ꯌꯥꯝ ꯇꯦꯟꯇꯛꯅ ꯀꯩꯅꯣꯝꯃ ꯍꯥꯏꯖꯒꯦ꯫ ꯑꯩꯈꯣꯏꯅ ꯀꯩꯅꯣꯝꯃ, ꯁꯤꯠ ꯏꯟ ꯄ꯭ꯔꯣꯇꯦꯁꯀꯤ ꯈꯪꯗꯦ, ꯑꯃꯒꯤ ꯈꯪꯗꯦ, ꯑꯦꯖꯤꯇꯦꯁꯟ ꯃꯔꯤ ꯂꯩꯅꯕ, ꯑꯦꯖꯤꯇꯦꯁꯟꯒ ꯃꯔꯤ ꯂꯩꯅꯅ ꯑꯩꯈꯣꯏꯅ ꯃꯤꯌꯥꯝꯒꯤ ꯃꯤꯐꯝ ꯑꯃ ꯐꯝꯕ ꯃꯇꯝꯗ ꯑꯩꯈꯣꯏꯅ ꯁ꯭ꯇꯦꯖ ꯗꯔꯀꯥꯔ ꯂꯩ꯫ ꯑꯣꯗꯤꯌꯦꯟꯁ ꯃꯁ, ꯑꯣꯗꯤꯌꯦꯟꯁ ꯌꯥꯝ ꯇꯤꯟꯕ ꯗꯔꯀꯥꯔ ꯂꯩ꯫ ꯑꯗꯨꯗꯒꯤꯗꯤ ꯗꯦꯀꯣꯔꯦꯁꯟ ꯃꯆꯥ ꯑꯃ ꯗꯔꯀꯥꯔ ꯂꯩ, ꯔꯤꯐ꯭ꯔꯦꯁꯃꯦꯟ ꯗꯔꯀꯥꯔ ꯂꯩ, ꯃꯗꯨꯗ ꯉꯥꯡꯒꯗꯕ ꯇꯣꯀꯔꯁꯤꯡꯒꯤ ꯗꯔꯀꯥꯔ ꯂꯩ꯫ ꯍꯥꯏꯔꯤꯕꯁꯤꯡꯁꯦ ꯑꯦꯠ ꯂꯥꯁꯇ, ꯏꯔꯣꯏ ꯂꯣꯏꯕꯗ ꯄꯩꯁꯥꯅꯤ ꯆꯪꯉꯛꯀꯗꯣꯏꯁꯦ꯫ ꯑꯗꯨ ꯑꯣꯏ ꯇꯥꯔꯗꯤ ꯑꯩꯅ ꯈꯟꯖꯕ ꯑꯃ ꯂꯩ꯫ ꯌꯦꯁ, ꯑꯩꯈꯣꯏꯅ ꯉꯁꯥꯏꯒꯤ ꯗꯤꯒ꯭ꯔꯤꯗꯨ ꯌꯥꯝ ꯋꯥꯡꯕ, ꯑꯩꯈꯣꯏꯒꯤ ꯐꯤꯖꯤꯀꯦꯜ ꯏꯟꯚꯣꯜꯚꯃꯦꯟ, ꯀꯩꯅꯣ, ꯉꯁꯥꯏꯒꯤ ꯀꯩꯅꯣꯒꯤ ꯃꯑꯣꯡꯗ ꯌꯥꯝ ꯒꯤꯔꯤ ꯒꯤꯔꯤ ꯇꯧꯅꯕ, ꯏꯟꯅ ꯀꯥꯎꯅꯕꯒꯤ ꯃꯑꯣꯡ ꯂꯩꯇꯕ ꯖꯒꯥꯗ ꯑꯩꯈꯣꯏꯅ ꯀꯔꯤꯒꯨꯝꯕ ꯏꯍꯧꯁꯦ ꯁꯥꯒꯠꯁꯦ ꯍꯥꯏꯕ ꯇꯥꯔꯒꯗꯤ, ꯑꯩꯈꯣꯏꯒꯤ ꯏꯁꯩ ꯇꯧꯐꯝ ꯑꯃꯗ stage is already there꯫ Agitation ꯑꯗꯨꯕꯨ ꯑꯣꯔꯒꯅꯥꯏꯖ ꯇꯧꯔꯤꯕ ꯃꯤꯗꯨꯅ ꯏꯟꯚꯦꯁꯃꯦꯟꯒꯤ ꯗꯔꯀꯥꯔ ꯂꯩꯇ꯭ꯔꯦ꯫ Sound is already there, audience is full꯫ ꯏꯁꯩ ꯃꯐꯝ ꯑꯃꯗ ꯃꯤ 1000ꯗꯒꯤꯗꯤ ꯇꯥꯗꯦ ꯍꯥꯏꯖꯔꯤꯕ꯫ ꯑꯗꯨꯒꯤ ꯃꯐꯝꯗꯨꯗ ꯑꯩꯈꯣꯏꯅ ꯌꯥꯝ ꯐꯖꯕ ꯉꯁꯤꯒꯤ ꯍꯥꯏꯔꯤꯕ ꯃꯣꯃꯦꯟꯇꯝꯗꯣ ꯁꯥꯒꯠꯂꯛꯅꯕ ꯄꯣꯠ, ꯁꯣꯁꯦꯜꯗ ꯀꯥꯟꯅꯕ, ꯂꯩꯕꯥꯛꯀꯤ ꯀꯥꯟꯅꯕ ꯏꯍꯧꯗꯨꯗ ꯁꯥꯒꯠꯂꯛꯄ ꯌꯥꯕ ꯄꯣꯠꯁꯦ ꯑꯗꯥꯏꯗꯨꯗ ꯑꯗꯨꯝ ꯁꯤꯖꯤꯟꯅꯕ ꯌꯥꯏ ꯍꯥꯏꯖꯕꯅꯤ꯫ ꯍꯣꯏ, ꯂꯥꯏꯕꯛ ꯊꯤꯕ ꯍꯥꯏꯕ ꯇꯥꯔꯦ, ꯏꯁꯩ ꯃꯐꯝ ꯈꯔꯗ ꯉꯥꯎꯁꯟ ꯐꯩꯖꯟꯅꯕ ꯅꯤꯁꯥ ꯆꯥꯕ ꯃꯤꯁꯤꯡꯅ ꯏꯁꯩ ꯁ꯭ꯇꯦꯖꯇꯨꯒꯤ ꯃꯃꯥꯡ, ꯁ꯭ꯇꯦꯖꯒ ꯅꯛꯁꯟꯅꯅꯗꯤ ꯅꯠꯇꯕ, ꯚꯥꯕꯣꯛꯇꯨꯒꯤ ꯈ꯭ꯋꯥꯏꯗꯒꯤ ꯔꯤꯌꯔ ꯃꯃꯩ ꯑꯗꯥꯏꯗ ꯀꯥꯇꯨ ꯀꯥꯔꯟ ꯇꯧꯕ ꯑꯗꯨꯃꯛ ꯌꯥꯎꯗꯕ ꯅꯠꯇꯦ ꯏꯁꯩ ꯃꯐꯝꯁꯤꯡꯗ꯫ ꯃꯈꯣꯏꯅ ꯉꯁꯥꯏꯒꯤ ꯆꯦꯡ ꯆꯒꯤꯡ ꯑꯃꯅ ꯆꯥꯛ ꯆꯦꯡꯀꯣꯛ ꯑꯃ ꯃꯥꯡꯊꯣꯛꯑꯦ ꯍꯥꯏꯅ, ꯁꯦꯡꯅ ꯃꯌꯥꯝꯒꯤ ꯁꯦꯕꯥ ꯇꯧꯖꯔꯤꯕ ꯑꯍꯤꯡ ꯇꯨꯝꯗꯅ ꯐꯪꯒꯗꯕ, ꯑꯍꯤꯡ ꯇꯨꯝꯗꯅ ꯊꯤꯜꯂꯒ ꯃꯥ ꯐꯪꯗꯣꯏꯁꯦ ꯃꯦꯛꯁꯤꯃꯝ 1000ꯅꯦ ꯑꯣꯔꯀꯦꯁꯇ꯭ꯔꯥ ꯑꯃ ꯐꯪꯗꯣꯏꯁꯦ꯫ ꯌꯥꯝꯃꯕꯗ 1200, that's the maximum. ꯅꯣꯡꯃꯗ ꯐꯪꯗꯣꯏꯁꯦ꯫ ꯑꯗꯨ ꯃꯥꯅ ꯄꯨꯡ 7ꯇꯩ ꯊꯤꯟꯒꯠꯂꯛꯇꯨꯅ ꯄꯨꯡ 1:30, 2 ꯅꯣꯡꯌꯥꯏ ꯏꯇꯨ ꯆꯠꯂꯐꯥꯎ ꯊꯤꯟꯕꯒ ꯃꯌꯥꯝꯒꯤ ꯁꯦꯕꯥ ꯇꯧꯔꯤꯒꯗꯕ ꯃꯤꯗꯨꯒꯤ ꯊꯋꯥꯏ ꯍꯛꯆꯥꯡ ꯌꯥꯎꯅ ꯃꯥꯅ ꯆꯪꯁꯤꯟꯖꯔꯤꯕ ꯄ꯭ꯔꯣꯐꯦꯁꯟꯗꯨꯗ ꯂꯥꯛꯏꯕ ꯄꯣꯠꯁꯤ ꯉꯁꯥꯏꯒꯤ ꯃꯅꯤꯡꯗ ꯈꯔ ꯂꯥꯡꯉꯤꯗꯨꯅ ꯄꯨꯔꯥ ꯎꯠꯇꯒꯤ ꯍꯥꯏꯕꯗꯤ, ꯎꯠꯇ ꯏ ꯍꯥꯏꯕꯗꯤ, ꯃꯗꯨꯗꯤ ꯑꯐꯕ ꯀꯩꯅꯣ ꯅꯠꯇꯦ꯫ ꯑꯗꯨꯕꯨ ꯂꯩ, ꯌꯦꯁ, ꯏꯟꯚꯣꯜꯚꯃꯦꯟ ꯈꯔ ꯑꯗꯨꯒꯨꯝꯕ ꯐꯠꯇꯕ ꯑꯩꯈꯣꯏꯒꯤ ꯄꯦꯔꯥꯃꯤꯇꯔ ꯉꯁꯥꯏꯒꯤ ꯑꯀꯣꯏꯕꯁꯤꯗ ꯑꯗꯨꯝ ꯑꯐꯕꯗ ꯐꯠꯇꯕ ꯑꯗꯨꯝ ꯌꯥꯎꯋꯦ ꯍꯥꯏꯗꯨꯅꯤꯀꯣ꯫ ꯑꯗꯨꯒꯨꯝꯕ ꯂꯩꯕꯗꯨꯅ ꯏꯁꯩꯁꯤ ꯄꯨꯔꯥ ꯍꯦꯛꯇ ꯏꯔꯥꯡ ꯊꯣꯛꯄ ꯌꯥꯕ ꯀꯩꯅꯣ ꯑꯃ ꯄꯨꯔꯥ ꯑꯣꯏꯔꯕ꯭ꯔꯥ ꯍꯥꯏꯕꯗꯨꯗꯤ ꯃꯗꯨꯃꯛꯁꯨ ꯂꯥꯟꯒꯅꯤ꯫ ꯑꯗꯨꯒ ꯂꯩꯕꯗꯤ ꯂꯩꯕꯅꯤ꯫ ꯑꯗꯨꯅ ꯑꯐꯕ ꯂꯩꯗꯤ ꯐꯠꯇꯕ ꯈꯔ ꯑꯗꯨꯝ ꯏꯟꯚꯣꯜꯚꯃꯦꯟ ꯂꯩꯕ ꯇꯥꯕꯅꯤ꯫ ꯍꯥꯏꯔꯤꯕ ꯄꯣꯠꯁꯦ ꯑꯩꯈꯣꯏꯅ ꯁꯤꯁꯇꯦꯃꯦꯇꯥꯏꯁ ꯇꯧꯔꯒ, ꯑꯩꯈꯣꯏꯒꯤ ꯁ꯭ꯇ꯭ꯔꯤꯝꯂꯥꯏꯟ ꯇꯧꯔꯒ ꯁꯤꯖꯤꯟꯅꯔꯒꯗꯤ, ꯄꯨꯝꯅꯃꯛ ꯇꯥꯟꯅꯔꯒ, ꯁꯦꯛꯁꯟꯁꯤꯡꯁꯦ, ꯀꯟꯁꯔꯟ ꯁꯦꯛꯁꯟꯁꯤꯡꯁꯦ ꯇꯥꯟꯅꯔꯒ ꯑꯩꯈꯣꯏꯒꯤ ꯁꯤꯟꯕꯁꯦ ꯃꯁꯤꯅ ꯑꯐꯕ ꯑꯣꯏꯒꯅꯤ꯫ ꯃꯗꯨꯒ ꯑꯦꯅꯤ ꯀꯩꯅꯣꯗ ꯍꯥꯏꯔꯤꯁꯦ ꯇꯨꯜ ꯑꯃ ꯑꯣꯏꯅ ꯁꯤꯖꯤꯟꯅꯕꯗ ꯑꯣꯀꯦ, ꯇꯨꯜ ꯑꯃ ꯑꯣꯏꯅ ꯁꯤꯖꯤꯟꯅꯕ ꯀꯥꯟꯅꯅꯤ ꯍꯥꯏꯕꯅꯤ꯫ ꯑꯗꯨꯕꯨ ꯑꯣꯖꯥ ꯄ꯭ꯔꯀꯥꯁ ꯑꯃꯨꯛ ꯂꯥꯛꯆꯒꯦ꯫ ꯑꯣꯖꯥ, ꯑꯩꯈꯣꯏꯒꯤ ꯍꯥꯏꯅꯕꯁꯨ ꯂꯩ, "All that glitters are not gold", ꯑꯔꯪꯕ ꯈꯨꯗꯤꯡꯃꯛ ꯁꯅꯥ ꯅꯠꯇꯦ ꯍꯥꯏꯗꯅ꯫ ꯑꯗꯨꯕꯨ ꯑꯩꯈꯣꯏꯒꯤ ꯁꯨꯃꯥꯡ ꯂꯤꯂꯥꯕꯨ ꯑꯣꯏꯔꯁꯨ, ꯐꯤꯂꯝꯕꯨ ꯑꯣꯏꯔꯕꯁꯨ, ꯏꯁꯩꯕꯨ ꯑꯣꯏꯔꯁꯨ ꯌꯥꯝꯅ ꯒ꯭ꯂꯦꯃꯔꯁ ꯑꯣꯏꯕ, ꯏꯊꯛ ꯏꯔꯥꯡ ꯑꯣꯏꯅꯁꯨ ꯃꯌꯥꯝꯅꯁꯨ ꯍꯦꯛ ꯍꯦꯛ ꯎꯕ ꯍꯥꯏꯁꯨ ꯑꯗꯨꯝ ꯍꯥꯏꯅꯕ, ꯏꯊꯛ ꯏꯔꯥꯡꯒꯤ ꯊꯕꯛꯇ ꯌꯥꯝ ꯌꯥꯎꯔꯦ꯫ ꯃꯔꯨꯑꯣꯏꯅ ꯐꯤꯂꯝꯗꯒꯗꯤ ꯌꯥꯝꯅ ꯈ꯭ꯋꯥꯏꯗꯒꯤ ꯒ꯭ꯂꯦꯃꯔꯁ ꯑꯣꯏꯕ ꯃꯤꯗꯤꯌꯝ ꯑꯃꯁꯨ ꯑꯣꯏꯕꯅꯤꯅ, ꯏꯊꯛ ꯏꯔꯥꯡꯒꯤ ꯑꯣꯝꯗꯁꯨ ꯂꯧꯅꯩ ꯃꯌꯥꯝꯅꯁꯨ꯫ ꯑꯗꯨ ꯀꯔꯤ ꯍꯥꯏꯕꯤꯅꯤꯡꯉꯤ? ꯃꯁꯤ ꯏꯊꯛ ꯏꯔꯥꯡꯅꯦ ꯂꯧꯕꯤꯒꯗ꯭ꯔꯥ? ꯑꯩꯈꯣꯏ ꯑꯥꯔꯇꯤꯁ ꯑꯃ ꯑꯣꯏꯅꯗꯤ ꯃꯁꯤꯗꯤ ꯑꯥꯔꯠ ꯐꯣꯝꯅꯦꯅ ꯑꯩꯈꯣꯏ ꯈꯨꯔꯨꯝꯖꯔꯤꯕꯅꯤ, ꯃꯁꯤ ꯋꯔꯁꯤꯞ ꯇꯧꯔꯤꯕꯅꯤ ꯍꯥꯏꯇꯥꯔꯦ꯫ ꯃꯁꯤ ꯑꯩꯈꯣꯏꯒꯤ ꯑꯥꯔꯠ ꯇꯧꯕꯁꯤꯗꯩꯁꯤꯗ ꯑꯃ ꯂꯩꯕ, ꯑꯉꯥꯡꯒꯤ ꯍꯤꯗꯥꯛ ꯁꯥꯒꯨꯝꯕꯅꯦꯕ ꯑꯥꯔꯠ ꯇꯧꯕꯁꯤ꯫ ꯑꯉꯥꯡꯗꯨꯗ ꯏꯍꯥꯟ ꯍꯥꯟꯕꯗ ꯑꯉꯥꯡꯁꯤꯅ ꯄꯥꯝꯍꯟꯕ ꯑꯃꯗꯤ ꯆꯥꯍꯟꯕ ꯑꯃ ꯗꯔꯀꯥꯔ ꯂꯩꯌꯦꯕ꯫ ꯍꯣꯔꯦꯟ ꯒꯨꯂꯤꯗꯨ ꯀꯥꯏꯔꯀꯥꯟꯗꯗꯤ ꯃꯅꯨꯡꯗ ꯑꯐꯕ ꯑꯃꯗꯤ ꯑꯣꯏꯗꯣꯏꯕ꯫ ꯏꯍꯥꯟ ꯍꯥꯟꯕꯒꯤꯗ ꯑꯩꯈꯣꯏꯅ ꯑꯦꯇ꯭ꯔꯦꯛꯁꯟ ꯄꯤꯕ ꯑꯃ, ꯌꯦꯡꯍꯟꯅꯅꯕ ꯍꯣꯠꯅꯕ ꯑꯃ ꯆꯪꯉꯦ꯫ ꯑꯗꯨꯒ ꯃꯥꯒꯤ ꯃꯔꯨꯝꯗꯨꯗ ꯁꯝꯊꯤꯡ ꯑꯩꯈꯣꯏꯒꯤ ꯃꯦꯁꯦꯖ ꯈꯔꯒꯗꯤ ꯄꯨꯔꯦꯕ꯫ ꯁꯝꯅ ꯍꯥꯏꯖꯔꯕꯗ, ꯁꯦ ꯑꯩꯒꯤ ꯐꯤꯂꯝꯗ ꯑꯩꯉꯣꯟꯗ ꯏꯁꯥꯃꯛꯇ ꯊꯣꯛꯈꯤꯕ ꯋꯦꯁꯇꯔꯟ ꯁꯪꯀ꯭ꯔꯤꯇꯣꯟꯁꯦ ꯑꯩꯅ ꯅꯝ ꯀꯥꯟꯁꯤꯗꯩꯁꯤꯗ, ꯅꯝꯃꯀꯥꯟꯗ ꯄꯨꯊꯣꯛꯀꯥꯟꯗ ꯃꯅꯤꯄꯨꯔ ꯊꯛ ꯊꯛ ꯅꯤꯛꯏꯅꯤꯅꯦ꯫ ꯑꯩꯈꯣꯏꯒꯤ ꯂꯦꯞꯁꯛꯀ ꯐꯝꯁꯛꯀ ꯑꯅꯤꯁꯤ ꯇꯧꯈꯠꯂꯛꯇꯅ ꯃꯌꯥꯝ ꯁꯨꯃꯥꯡ ꯂꯤꯂꯥ ꯁꯪꯂꯦꯟꯗ ꯀꯔꯤꯗ ꯀꯔꯤꯗ꯫ ꯃꯗꯩꯗ ꯑꯩꯅ ꯃꯦꯁꯦꯖ ꯄꯣꯂꯣꯏ ꯈꯪꯉꯀꯥꯟꯗ ꯅꯝꯖꯈꯤꯕꯗꯤ ꯅꯠꯇꯦ꯫ ꯂꯩꯕꯥꯛꯁꯤꯗꯩꯁꯤꯗ ꯑꯩꯒꯤꯗꯤ, ꯑꯩꯒꯤ ꯃꯦꯁꯦꯖꯇꯤ ꯑꯩꯈꯣꯏꯒꯤ ꯏꯔꯩꯕꯥꯛꯁꯤꯗꯩꯁꯤꯗ, ꯑꯩꯈꯣꯏꯒꯤ ꯏꯔꯝꯗꯝꯁꯤꯗꯩꯁꯤꯗ ꯁꯤꯒꯨꯝꯕ ꯌꯥꯟꯁꯤꯟꯅꯕ ꯃꯥꯟꯕ ꯀꯂꯥ ꯑꯃꯁꯨ ꯊꯣꯔꯛꯇꯅ ꯁꯨꯃꯥꯏꯅ ꯇꯧꯗꯅ ꯆꯪꯉꯛꯑꯦ꯫ ꯃꯁꯤ ꯄꯤꯄꯜ ꯑꯩꯈꯣꯏꯅ ꯌꯥꯁꯤꯔꯥ ꯌꯥꯒꯨꯝꯁꯤꯔꯥ ꯍꯥꯏꯅ ꯑꯩꯗꯤ ꯄꯤꯄꯜꯗ ꯍꯪꯕꯅꯦꯕ꯫ Let the people decide ꯇꯧꯕꯤꯌꯣ꯫ ꯁꯤ ꯃꯤꯌꯥꯝꯅ ꯈꯟꯕꯤꯌꯨ, ꯁꯤꯒꯨꯝꯕ ꯊꯧꯗꯣꯛ ꯑꯅꯤꯈꯛ ꯊꯣꯛꯑꯦ꯫ ꯊꯣꯛꯏꯕ ꯊꯧꯗꯣꯛꯁꯦ ꯃꯁꯤꯕꯨ ꯑꯩꯈꯣꯏꯅ ꯌꯦꯡꯕꯗ ꯑꯩꯈꯣꯏꯅꯗꯤ ꯈꯪꯖꯗ꯭ꯔꯦ, ꯂꯥꯏ ꯒꯨꯔꯨ ꯃꯌꯥꯝꯅ ꯅꯩꯅꯕꯤꯌꯨ꯫ ꯃꯁꯤꯕꯨ ꯌꯥꯕ꯭ꯔꯥ ꯌꯥꯗꯕ꯭ꯔꯥ ꯍꯥꯏꯅ ꯂꯥꯟꯊꯣꯛꯆꯕꯅꯦ꯫ ꯃꯇꯝꯗꯨꯒꯤ ꯏꯁꯨꯗꯨꯗꯩꯗ ꯋꯦꯁꯇꯔꯟ ꯁꯪꯀ꯭ꯔꯤꯇꯣꯟ ꯇꯧꯈꯤꯕ ꯃꯇꯝꯗ ꯌꯥꯝ ꯊꯨꯅ ꯄꯣꯛꯈꯥꯏꯔꯛꯑꯦ꯫ ꯄꯣꯛꯈꯥꯏꯔꯛꯇꯅ ꯑꯗꯨꯒꯤ ꯃꯊꯪ ꯃꯊꯪ ꯑꯥꯐꯥꯎ ꯌꯧꯅꯗꯅ, ꯑꯗꯨ ꯑꯣꯏꯔꯗꯤ ꯀꯥꯡꯂꯨꯞ ꯑꯃꯅ ꯃꯥꯒꯤ ꯀꯥꯡꯂꯨꯞꯇꯨ ꯑꯗꯨꯗ ꯁꯦꯔꯥꯟ ꯇꯨꯔꯥꯟ ꯆꯪꯁꯟꯕ ꯅꯠꯇꯕ, ꯃꯥꯏ ꯃꯥꯏ ꯐꯨꯔꯨꯞꯀꯤ ꯃꯅꯥꯛꯀꯤ ꯆꯠꯅꯕꯤꯗꯣ ꯑꯗꯨꯝ ꯇꯧꯅꯕ ꯍꯥꯏꯅ ꯂꯩꯈꯤꯕꯅꯦ꯫ ꯑꯩꯈꯣꯏꯒꯤ ꯃꯗꯨ ꯑꯩꯈꯣꯏꯒꯤ ꯑꯩꯅ ꯍꯥꯏꯖꯩꯗꯤ ꯌꯥꯝꯅ ꯏꯝꯄꯦꯛ ꯂꯩ ꯍꯥꯏꯖꯕꯅꯤ꯫ ꯑꯗꯣ ꯈꯤꯇꯪ ꯑꯔꯪ ꯑꯔꯥꯛ ꯃꯥꯟ ꯇꯥꯔꯒꯁꯨ, ꯏꯔꯥꯡ ꯃꯥꯟ ꯇꯥꯔꯒꯁꯨ, ꯃꯗꯨꯒꯤ ꯊꯤꯝꯗꯨꯗ ꯂꯩꯔꯤꯕ ꯄꯣꯠꯇꯨ ꯄꯨꯈꯠꯂꯀꯥꯟꯗ ꯃꯌꯥꯝꯅ ꯈꯟꯅꯕꯤꯈꯤꯑꯕ꯫ ꯑꯗꯨ ꯑꯩꯈꯣꯏꯁꯨ 100 ꯐꯤꯂꯝ ꯅꯝꯃꯀꯥꯟꯗ 100ꯃꯛ ꯆꯨꯝꯕꯗꯤ ꯉꯝꯗꯦ꯫ ꯃꯤꯑꯣꯏꯕ ꯍꯥꯏꯁꯦ ꯀꯅꯥꯒꯨꯝꯕ ꯐꯥꯎꯕ ꯍꯥꯏꯁꯤꯗꯤ ꯑꯃꯃꯝꯗ ꯈꯛꯇꯅꯦꯕ꯫ ꯁꯦ ꯑꯣꯖꯥ ꯔꯇꯟꯕꯨ ꯑꯣꯏꯕꯤꯔꯣ, ꯑꯃꯤꯇꯥꯕ ꯕꯆꯟꯕꯨ ꯑꯣꯏꯕꯤꯔꯣ, ꯃꯥꯒꯤ ꯃꯥꯁꯇꯔ ꯄꯤꯁ ꯍꯦꯛꯇ ꯈꯜꯂꯀꯥꯟꯗ ꯌꯥꯝꯗꯦꯕ꯫ ꯑꯗꯨꯅ ꯑꯗꯨꯃꯥꯏꯅ ꯇꯧꯗꯅ ꯅꯩꯅꯕꯤꯕ ꯀꯩꯅꯣ ꯇꯧ ꯂꯥꯛꯀꯥꯟꯗꯗ ꯍꯧꯖꯤꯛꯇꯤ ꯑꯩꯈꯣꯏ ꯀꯌꯥꯝ ꯋꯥꯔꯒꯦꯕꯨ? ꯑꯗꯨꯃꯥꯏꯅ ꯇꯧꯕꯗꯨ ꯍꯧꯖꯤꯛ ꯐꯝꯁꯛꯁꯨ ꯂꯦꯞꯁꯛꯁꯨ ꯂꯣꯏꯅ ꯁꯛꯈ꯭ꯔꯦ꯫ ꯁꯛꯈ꯭ꯔꯕ ꯃꯇꯝꯁꯤꯗꯩꯗ ꯍꯧꯖꯤꯛ ꯐꯤꯂꯝ ꯅꯝꯕꯗ ꯐꯝꯁꯛꯇ ꯅꯝꯃ ꯄꯨꯔꯛꯑꯦ ꯂꯨꯍꯣꯡꯕꯁꯦ꯫ ꯑꯩꯈꯣꯏ ꯀꯜꯆꯔꯅꯤ ꯍꯥꯏꯗꯣꯔꯤꯕ꯭ꯔꯥ? ꯑꯗ ꯑꯃꯗꯨꯗꯤ ꯑꯥꯔꯀꯥꯏꯚꯀꯤꯗ ꯂꯩꯍꯧꯗꯣꯔꯤ꯫ ꯍꯌꯦꯡꯒꯤ ꯃꯄꯥꯟꯒꯤ ꯃꯤꯅ ꯌꯦꯡꯉꯛꯀꯗꯣꯏꯅꯤ, "ꯑꯣ, ꯃꯅꯤꯄꯨꯔ ꯀꯜꯆꯔꯁꯦ ꯁꯨꯃꯥꯏꯅ ꯇꯧꯕ꯭ꯔꯥ?" ꯍꯥꯏꯕꯒꯤ ꯄꯣꯠ ꯑꯃꯗꯤ ꯐꯤꯂꯝꯅ ꯄꯨꯔꯒ ꯆꯠꯂꯤꯑꯕ꯫ ꯑꯗ ꯍꯧꯖꯤꯛꯁꯨ ꯑꯩꯈꯣꯏꯒꯤ ꯃꯌꯥꯝ ꯀꯨꯏꯗ꯭ꯔꯤ, ꯂꯥꯜꯍꯧꯕ ꯏꯆꯤꯜ ꯏꯅꯥꯎ ꯒ꯭ꯔꯨꯞ ꯑꯃꯅ ꯀꯣ, ꯈꯕꯔꯗ ꯍꯥꯄꯛꯄꯅꯤꯅ ꯑꯗꯨꯝ ꯍꯥꯏꯕ ꯌꯥꯔꯦꯅ ꯍꯥꯏꯖꯕꯅꯤ꯫ ꯑꯩꯈꯣꯏꯒꯤ ꯍꯧꯖꯤꯛ ꯁꯥꯔꯤ ꯃꯇꯦꯛꯁꯤ ꯌꯥꯗꯦꯅ ꯍꯧꯖꯤꯛ ꯑꯃꯨꯛ ꯊꯤꯡꯉꯤ꯫ ꯍꯧꯖꯤꯛ ꯑꯃꯨꯛ ꯁꯥꯔꯤ ꯃꯇꯦꯛ ꯇꯧꯕꯤꯔꯅꯨ ꯍꯥꯏꯅ꯫ ꯑꯗꯨꯒ ꯁꯤꯅꯦꯃꯥꯗꯤ ꯑꯩꯈꯣꯏꯗꯤ ꯍꯧꯖꯤꯛ ꯐꯣꯡꯒꯗꯧꯕꯒꯤ ꯍꯧꯖꯤꯛ ꯊꯤꯡꯈ꯭ꯔꯤꯕ ꯕꯂꯥ ꯍꯣꯏ, ꯒꯣꯀꯨꯜ ꯍꯣꯏꯁꯦ ꯐꯤꯂꯝ 35 ꯍꯦꯟꯅ ꯄꯥꯏꯔꯒꯅꯤ ꯊꯤꯡꯈ꯭ꯔꯤꯁꯦ꯫ ꯂꯣꯏꯗ꯭ꯔꯤꯕꯗ ꯅꯝꯒꯗꯧꯕ ꯂꯣꯏꯗꯧꯔꯕ ꯄ꯭ꯔꯣꯗ꯭ꯌꯨꯁꯔ ꯃꯌꯥꯝ ꯑꯃ, ꯃꯌꯥꯝ ꯑꯃ ꯑꯗꯨꯒꯤ ꯂꯩꯈ꯭ꯔꯦ꯫ ꯑꯗꯩ then ꯑꯗꯨꯃꯥꯏꯅ ꯇꯧꯗꯅ ꯂꯩꯔꯤꯕ ꯃꯌꯥꯝꯁꯤꯗꯩꯁꯤꯗ ꯑꯩꯈꯣꯏꯒꯤ ꯋꯥꯔꯤꯕ ꯀꯩꯅꯣꯁꯤꯗꯩꯁꯤꯗ ꯃꯥꯒꯤ ꯏꯝꯄꯦꯛ, ꯀꯔꯤ ꯍꯥꯏꯇꯥꯔꯦ, ꯑꯩꯈꯣꯏꯒꯤ ꯃꯥꯒꯤ ꯍꯧꯖꯤꯛ ꯐꯪꯉꯤꯕ ꯆꯩꯅꯥ ꯃꯌꯥꯝꯁꯦ, ꯆꯩꯅꯥ ꯃꯌꯥꯝꯁꯤ ꯑꯩꯈꯣꯏꯒꯤ ꯉꯁꯥꯏꯒꯤ ꯑꯐꯕꯔꯣꯝꯗ, ꯀꯩꯅꯣꯔꯣꯝꯗ ꯁꯤꯖꯤꯟꯅꯕꯁꯨ ꯌꯥꯏ, ꯏꯝꯄꯦꯛꯇꯨ ꯂꯩꯇꯕ ꯅꯠꯇꯦ, ꯂꯩ ꯍꯥꯏꯖꯅꯤꯡꯕꯗꯨꯅꯤꯀꯣ ꯑꯩꯅ ꯍꯥꯏꯗꯤ꯫ ꯏꯝꯄꯦꯛꯁꯤ ꯂꯩ, ꯃꯤꯅ ꯑꯗꯨꯝ ꯐꯤꯂꯝꯗ ꯌꯥꯎꯕꯗꯣ ꯈꯟꯅꯩꯌꯦꯕ꯫ ꯑꯣꯀꯦ, ꯃꯄꯥꯟꯗꯒꯤ ꯑꯔꯪ ꯑꯔꯥꯛ ꯃꯥꯟꯕ ꯇꯥꯔꯒꯁꯨ, ꯏꯔꯥꯡ ꯃꯥꯟꯕ ꯇꯥꯔꯒꯁꯨ, ꯏꯊꯛ ꯏꯔꯥꯡ ꯃꯥꯟꯕ ꯇꯥꯔꯒꯁꯨ, every film has a message, message ꯌꯥꯎꯔꯤ ꯍꯥꯏꯔꯤꯕ ꯃꯦꯁꯦꯖꯇꯨꯅ ꯃꯤꯌꯥꯝꯒꯤ ꯊꯃꯣꯏꯗ ꯌꯧꯔꯤꯕꯅꯤ, ꯑꯗꯨꯒ ꯑꯍꯣꯡꯕ ꯑꯃ ꯁꯣꯁꯥꯏꯇꯤꯁꯤꯗ ꯂꯥꯛꯏꯕꯅꯤ, ꯎꯗꯕꯩ ꯋꯥꯅꯤ, ꯂꯥꯛꯏꯕꯅꯤ꯫ ꯔꯥꯖ, ꯑꯝꯇꯒ ꯅꯤꯡꯁꯤꯡꯉꯦ, ꯑꯩ ꯍꯧꯖꯤꯛ ꯍꯥꯏꯕꯗ ꯑꯃ ꯀꯥꯎꯔꯨꯕꯅꯤ꯫ ꯑꯗ ꯑꯩꯗꯤ ꯑꯩꯈꯣꯏꯒꯤ ꯃꯣꯏꯅ ꯊꯤꯡꯕꯤꯔꯒꯁꯨꯀꯣ, ꯍꯧꯖꯤꯛ ꯃꯤꯒꯤ ꯂꯩꯖꯗꯕ ꯀꯩꯅꯣꯁꯤꯡꯗꯤ, ꯄ꯭ꯔꯗ꯭ꯌꯨꯁꯔꯁꯤꯡꯗꯤ, ꯃꯤꯒꯤ ꯄꯩꯁꯥ ꯄꯨꯔꯨꯕꯁꯤꯡꯗꯣ ꯍꯧꯖꯤꯛ ꯍꯤꯡꯒꯣꯜ ꯌꯣꯟꯅꯔꯦ꯫ ꯑꯣꯀꯦ, ꯄꯨꯔ ꯐꯤꯂꯝ ꯅꯝꯃꯨꯕ꯫ ꯄꯨꯔ ꯐꯤꯂꯝ ꯅꯝꯃꯨꯕꯁꯤꯡꯁꯦ ꯂꯥꯛ 10 ꯍꯥꯏꯁꯦ ꯂꯩꯇꯕꯗꯗꯤ ꯌꯥꯝ ꯆꯥꯎꯋꯦꯕ꯫ ꯑꯔꯩꯕꯗꯗꯤ ꯑꯩꯈꯣꯏꯁꯤ ꯂꯩꯇꯕꯉꯩ ꯂꯣꯏ ꯍꯥꯠꯄꯒꯤ ꯐꯤꯕꯝ ꯑꯃ ꯂꯥꯛꯀꯗꯧꯔꯤꯕ, ꯑꯔꯩꯕꯉꯩꯅ ꯍꯤꯡꯍꯧꯕꯒꯤ꯫ ꯑꯗꯨ ꯃꯥꯗꯤ, ꯃꯥꯅ ꯃꯥꯌꯣꯛꯅꯔꯤꯕ ꯁꯃꯁ꯭ꯌꯥ, ꯃꯥꯏ ꯐꯤꯂꯝꯗꯨ ꯐꯣꯡꯖꯔꯗꯤ ꯈꯤꯇꯪ ꯍꯟꯖꯤꯟꯖꯒꯗꯧꯔꯤꯅꯦꯕ ꯃꯥꯅ ꯍꯧꯖꯤꯛ ꯅꯝꯃꯒ ꯂꯩꯔꯤꯕ ꯀꯩꯅꯣꯁꯤꯡꯁꯦ꯫ ꯑꯗꯨꯅ ꯁꯤꯒꯨꯝꯕꯒꯤ ꯀꯩꯅꯣꯁꯤꯗ ꯃꯥꯅ ꯉꯁꯥꯏꯒꯤ ꯃꯔꯨ ꯑꯣꯏꯕ ꯔꯨꯠꯁꯤꯗꯩꯁꯤꯗ ꯑꯣꯏꯅ ꯁꯦꯝꯃꯛꯄꯅ ꯐꯩꯌꯦꯕ꯫ ꯑꯗꯨ ꯐꯤꯂꯝꯗꯨꯗ, ꯐꯤꯂꯝꯁꯤꯗꯤ ꯃꯤꯔꯔ ꯑꯣꯐ the ꯁꯣꯁꯥꯏꯇꯤꯅꯤ ꯍꯥꯏꯅ ꯍꯥꯏꯅꯔꯤꯅꯤ꯫ ꯁꯃꯥꯖꯒꯤ ꯃꯃꯤꯗꯨꯗꯤ ꯇꯥꯗꯣꯏꯒꯤ ꯃꯥꯗꯤ ꯍꯦꯛꯇ ꯍꯣꯠꯅꯔꯛꯀꯅꯦꯕ꯫ ꯃꯔꯝꯗꯤ ꯉꯁꯥꯏ ꯃꯤꯡꯁꯦꯜꯅꯤꯅ ꯃꯥꯗꯤ ꯂꯩꯔꯤꯗꯨꯒꯤ ꯍꯦꯛꯇ ꯇꯥꯒꯦ ꯇꯧꯔꯦꯕ꯫ ꯑꯩꯈꯣꯏꯅꯗꯤ ꯐꯤꯂꯝꯗꯗꯤ ꯁꯦꯝꯗꯣꯛꯏꯅꯦꯕ, ꯁꯣꯝꯗ ꯑꯣꯏꯗꯣꯏꯅꯤ꯫ ꯐꯤꯜꯗꯅ ꯑꯩꯈꯣꯏꯒꯤ ꯀꯩꯅꯣꯅ, ꯐꯝꯁꯛꯇꯨꯅ ꯇꯧꯗꯣꯏꯅꯦꯕ ꯄ꯭ꯔꯃꯥꯟꯕꯣ꯫ ꯑꯣꯀꯦ꯫ ꯑꯩꯅ ꯍꯥꯏꯁꯤ ꯂꯥꯜꯂꯤ ꯆꯨꯝꯃꯤ ꯍꯥꯏꯕ ꯅꯠꯇꯦ, ꯑꯩ ꯑꯗꯨꯒꯤ ꯑꯦꯛꯁꯄꯥꯔꯠ ꯅꯠꯇꯦ꯫ ꯑꯣꯀꯦ꯫ ꯑꯗ ꯑꯩꯈꯣꯏꯗꯤ ꯍꯧꯖꯤꯛ ꯄ꯭ꯔꯤꯚ꯭ꯌꯨ ꯂꯥꯛꯑꯀꯥꯟꯗ ꯐꯣꯔꯝꯒꯤ ꯃꯤꯁꯨ ꯋꯥꯖꯔꯤꯕꯅꯦꯕ, ꯐꯤꯂꯝ ꯐꯣꯔꯝꯗ ꯐꯝꯃꯤꯁꯤꯡꯁꯤꯁꯨ꯫ ꯄꯨꯁꯜꯂꯛꯏꯁꯤꯗ ꯁꯤ ꯀꯔꯝꯕ ꯀꯩꯅꯣ ꯑꯣꯏꯗꯣꯏꯅꯣ? ꯀꯅꯥꯒꯨꯝꯕ ꯑꯃꯅ ꯑꯗꯨꯗꯨꯅ ꯑꯣꯊꯣꯔꯤꯇꯤ ꯑꯣꯏꯅ ꯆꯠ ꯃꯇꯝꯗ ꯁꯤꯗꯤ ꯂꯥꯜꯂꯤꯅ ꯍꯥꯏꯅ ꯑꯃꯨꯛꯁꯨ ꯑꯃꯨꯛ ꯌꯦꯜꯂꯛꯄ ꯌꯥꯔꯦ꯫ ꯑꯗꯨ ꯑꯩꯈꯣꯏ ꯀꯔꯝꯕ ꯇꯧꯖꯧꯒꯦ? ꯑꯣꯀꯦ꯫ ꯀꯔꯝꯕ ꯇꯧꯖꯧꯒꯦ ꯍꯥꯏꯕꯅꯤ, ꯑꯗꯨꯕꯨ ꯇꯁꯦꯡꯅ ꯃꯄꯥꯟꯗ ꯏꯊꯛ ꯏꯔꯥꯡ ꯃꯥꯟ ꯇꯥꯔꯒꯁꯨ ꯃꯅꯨꯡꯗꯗꯤ ꯃꯦꯁꯦꯖ ꯄꯤꯔꯤ ꯍꯥꯏꯕꯅꯤ꯫ ꯑꯗꯨꯕꯨ ꯃꯅꯤꯄꯨꯔꯒꯤ ꯁꯨꯃꯥꯡ ꯂꯤꯂꯥꯁꯤꯗꯤ ꯃꯁꯤ ꯏꯊꯛ ꯏꯔꯥꯡ ꯅꯠꯇꯦ ꯍꯥꯏꯕꯁꯨ ꯃꯌꯥꯝꯅ ꯑꯗꯨꯝ ꯈꯪꯅꯔꯦ꯫ ꯃꯅꯤꯄꯨꯔꯒꯤ ꯀꯥꯆꯤꯟ ꯀꯣꯌꯥ, ꯏꯚꯟ ꯐꯤꯂꯝ ꯅꯠꯇ꯭ꯔꯒ ꯏꯂꯦꯛꯇ꯭ꯔꯣꯅꯤꯛ ꯃꯤꯗꯤꯌꯥ, ꯅ꯭ꯌꯨꯁꯄꯦꯄꯔꯅ ꯌꯧꯕ ꯉꯝꯗꯕ, ꯌꯧꯕ ꯇꯥꯔꯒꯁꯨ ꯀꯥ ꯍꯦꯟꯅ ꯃꯤꯌꯥꯝꯗ ꯃꯗꯨ ꯔꯤꯂꯦꯚꯦꯟ ꯑꯣꯏꯕ ꯉꯝꯗꯕ ꯃꯐꯝꯁꯤꯡ ꯍꯥꯏꯇꯥꯔꯦ, ꯃꯗꯨ ꯌꯥꯎꯅ ꯑꯩꯈꯣꯏꯒꯤ ꯁꯤꯇꯤ ꯑꯃꯗꯤ ꯔꯨꯔꯦꯜ ꯑꯦꯔꯤꯌꯥ ꯑꯅꯤꯃꯛ ꯌꯥꯎꯕ ꯃꯐꯝꯁꯤꯡꯁꯤꯗ ꯁꯨꯃꯥꯡ ꯂꯤꯂꯥꯁꯤꯅ ꯆꯪꯁꯤꯜꯂ ꯆꯪꯁꯤꯜꯂ ꯃꯤꯌꯥꯝꯁꯤ ꯃꯦꯁꯦꯖ ꯃꯌꯥꯝ ꯄꯤꯔꯕꯅꯤ꯫ ꯃꯅꯤꯄꯨꯔꯒꯤ ꯑꯌꯥꯝꯕ ꯁꯨꯃꯥꯡ ꯂꯤꯂꯥꯁꯤꯡꯁꯤ ꯃꯦꯁꯦꯖꯅ ꯄꯤꯛ ꯊꯟꯕ ꯑꯗꯨꯒꯨꯝꯕ ꯐꯤꯂꯝ, ꯂꯤꯂꯥ ꯉꯥꯛꯇꯅꯤ ꯍꯥꯏꯖꯔꯤꯕ ꯑꯣꯖꯥ꯫ ꯑꯗꯨꯅ ꯍꯥꯏꯔꯤꯕ ꯂꯤꯂꯥꯁꯀꯨꯝꯕꯁꯤꯗꯁꯨ ꯏꯊꯛ ꯏꯔꯥꯡꯅꯤ ꯀꯥꯏꯅ ꯍꯥꯏꯔꯛꯄꯁꯤꯗꯗꯤ ꯑꯣꯖꯥꯒꯤꯗꯤ ꯀꯔꯤ ꯃꯤꯠꯌꯦꯡ ꯂꯩꯕꯤ? ꯃꯁꯤ ꯏꯊꯛ ꯏꯔꯥꯡꯅꯦ ꯂꯧꯗꯣꯔꯤꯕ꯭ꯔꯥ? ꯃꯗꯨꯗꯤ ꯌꯥꯝ ꯂꯥꯏꯕꯛ ꯊꯤꯕ ꯑꯃꯅꯤ꯫ ꯑꯩꯗꯤ ꯇꯁꯦꯡꯅ ꯌꯥꯝ ꯆꯥꯎꯊꯣꯛꯅ ꯍꯥꯏꯖ ꯇꯥꯔꯦ꯫ ꯆꯥꯎꯊꯣꯛꯅ ꯌꯥꯖꯅꯤꯡꯗꯦ꯫ ꯃꯔꯝꯗꯤ ꯃꯅꯤꯄꯨꯔ ꯁꯨꯃꯥꯡ ꯂꯤꯂꯥ ꯍꯥꯏꯕ ꯑꯥꯔꯠ ꯐꯣꯝꯁꯤꯃꯗꯤ ꯑꯈꯪ ꯑꯍꯩ ꯃꯌꯥꯝꯅ ꯗꯦꯂꯤ ꯅ꯭ꯌꯨꯁꯇ ꯃꯇꯝ ꯃꯇꯝꯒꯤ ꯑꯣꯏꯕ ꯊꯧꯗꯣꯛ ꯋꯥꯊꯣꯛ ꯃꯌꯥꯝ ꯑꯃ ꯄꯥꯎ ꯇꯝꯃꯤ, ꯉꯟꯇꯥ ꯉꯟꯇꯥ ꯄꯥꯎ ꯄꯤꯔꯤ, ꯈꯕꯔ ꯌꯦꯜꯂꯤ, ꯑꯗꯒꯤ ꯇꯤꯚꯤꯗ ꯄꯥꯎ ꯄꯥꯔꯤ, ꯁꯤ ISTVꯅ ꯃꯌꯥꯝ ꯑꯃ ꯁꯦꯕꯥ ꯇꯧꯕꯤ ꯂꯩꯕꯥꯛꯀꯤ ꯑꯣꯏꯕ꯫ ꯑꯗꯨ ꯊꯕꯛ ꯁꯪꯕ ꯈꯔꯅ ꯌꯦꯡꯍꯧꯕꯅꯤ, ꯊꯕꯛ ꯁꯪꯕ ꯈꯔꯅ ꯄꯥꯕꯅꯤ꯫ ꯃꯆꯥ ꯂꯥꯏꯔꯤꯛ ꯇꯝꯅꯕꯒꯤ ꯆꯥꯛ ꯊꯣꯡꯉꯤꯕ, ꯃꯐꯤ ꯁꯦꯠꯅꯕꯒꯤ ꯑꯉꯥꯡ ꯁꯦꯕꯥ ꯇꯧꯔꯤꯕ ꯃꯃꯥꯗꯨꯗꯤ ꯂꯥꯏꯔꯤꯛ ꯄꯥꯕꯁꯨ, ꯈꯕꯔ ꯄꯥꯕꯁꯨ ꯅꯪꯍꯧꯗꯦ, ꯄꯥꯎ ꯇꯥꯕꯁꯨ ꯅꯪꯍꯧꯗꯦ, ꯇꯣꯉꯥꯟꯕ ꯑꯉꯥꯡ ꯈꯔꯁꯨ ꯅꯪꯍꯧꯗꯦ꯫ ꯑꯗꯨꯕꯨ ꯁꯨꯃꯥꯡ ꯂꯤꯂꯥ ꯍꯥꯏꯕꯁꯤꯗꯤ ꯌꯥꯝ ꯀꯃꯟ ꯑꯣꯏꯕ, ꯑꯍꯟ ꯅꯍꯥ ꯑꯍꯟ ꯈꯥꯏꯗꯕ ꯑꯁꯤ ꯑꯃꯅꯤ꯫ ꯑꯗ ꯑꯥꯔꯇꯤꯁꯁꯤꯡꯁꯨ ꯃꯥꯏ ꯃꯊꯧꯗꯥꯡꯁꯤꯁꯨ ꯚꯥꯕꯣꯛꯇ ꯄꯥꯎꯁꯤ ꯇꯝꯃꯨꯔꯒꯦ, ꯄꯥꯎꯁꯤ ꯅꯝꯕꯣ ꯄꯣꯔ ꯆꯠꯅꯤꯡꯕ ꯀꯂꯥꯀꯥꯔ ꯉꯥꯛꯇ꯫ ꯅꯝꯕꯣ ꯆꯥꯎꯅ ꯄꯣꯔꯤꯕ ꯀꯂꯥꯀꯥꯔꯁꯤꯡ ꯌꯥꯝꯅ ꯋꯦꯠ ꯂꯩꯅ ꯊꯥꯕ ꯉꯝꯕ ꯀꯂꯥꯀꯥꯔꯗꯨꯅꯦꯕ ꯄꯣꯄꯨꯂꯔꯤꯇꯤꯒꯤ ꯊꯥꯛꯇ ꯋꯥꯡꯈꯠꯂꯛꯏꯁꯦ꯫ ꯃꯒꯨꯟ ꯂꯩꯕ ꯀꯂꯥꯀꯥꯔ ꯑꯃ ꯑꯣꯏꯔꯛꯏꯁꯦ꯫ ꯃꯤꯌꯥꯝ ꯅꯨꯡꯁꯤꯕꯤꯔꯛꯀꯗꯣꯏꯁꯦ꯫ ꯃꯥꯅ ꯇꯝꯕ ꯄꯥꯎꯗꯨ ꯉꯥꯏꯒꯗꯣꯏꯅꯦꯕ꯫ ꯑꯗꯨꯝꯕ ꯄꯥꯎꯗꯨ ꯃꯇꯥꯡꯁꯤꯗ ꯁꯤꯖꯤꯟꯅꯍꯟꯖꯅꯤꯡꯕꯅꯤ ꯑꯩꯒꯤ ꯃꯣꯠꯇ꯫ ꯑꯔꯦꯝꯕꯗ ꯃꯇꯝ ꯃꯥꯡꯕ ꯃꯍꯨꯠꯇ ꯑꯗꯨꯃꯥꯏꯅ ꯁꯤꯖꯤꯟꯅꯔꯒꯗꯤ ꯄꯨꯝꯅꯃꯛꯀꯤ ꯃꯥꯏꯀꯩ ꯑꯅꯤꯃꯛꯀꯤ ꯀꯥꯟꯅꯒꯗꯧꯔꯤꯕ꯫ ꯅꯠꯇ꯭ꯔꯒꯅ ꯃꯇꯝ ꯁꯥꯡꯅ ꯅꯨꯃꯤꯠ 10ꯅꯤꯒꯨꯝꯕ ꯊꯤꯡꯖꯤꯟꯈꯤꯕ ꯇꯥꯔꯗꯤ ꯁꯤꯒꯤ ꯂꯝꯕꯤꯁꯤ ꯈꯛꯇꯗ ꯍꯤꯡꯖꯕ ꯀꯂꯥꯀꯥꯔꯁꯤꯡꯗꯤ, ꯌꯦꯡꯕꯤꯌꯨ, ꯄꯥꯔꯀꯥꯟꯗ ꯅꯣꯡꯃꯗ ꯁꯣ ꯑꯍꯨꯝ ꯑꯍꯨꯝ ꯆꯠꯄ, ꯃꯔꯤ ꯆꯠꯄ ꯀꯂꯥꯀꯥꯔ ꯃꯌꯥꯝꯁꯤ ꯄꯥꯔꯨꯀꯥꯟꯗꯗꯤ ꯂꯥꯛꯇ ꯅꯠꯇ꯭ꯔꯦ, ꯀꯔꯣꯔꯗ ꯃꯥꯡꯉꯦ ꯅꯨꯃꯤꯠ ꯈꯔꯅꯤꯁꯤꯗ꯫ ꯄꯩꯁꯥꯗ ꯉꯥꯛꯇ ꯗꯤꯄꯦꯟ ꯇꯧꯖꯕ ꯅꯠꯆꯗꯦ꯫ ꯑꯩꯅ ꯍꯥꯏꯖꯔꯤꯕꯗꯤ ꯕꯣꯠ ꯁꯥꯏꯠ ꯀꯥꯟꯅꯕ ꯌꯥꯕ ꯀꯔꯝꯕ ꯂꯝꯕꯤ ꯂꯩꯕꯒꯦ ꯑꯗꯨ ꯈꯟꯅꯔꯀꯥꯟꯗ ꯑꯩꯈꯣꯏ ꯃꯁꯦꯟ ꯄꯥꯎ ꯐꯥꯎꯅꯔꯀꯥꯟꯗ, ꯇꯉꯥꯏ ꯐꯗ꯭ꯔꯒꯗꯤ ꯉꯁꯥꯏ ꯇꯥꯛꯄꯤꯈꯤꯕ ꯑꯩꯈꯣꯏꯒꯤ ꯑꯃꯤꯠꯀꯤ ꯁꯦꯀ꯭ꯔꯦꯇꯔꯤꯅ ꯇꯥꯛꯄꯤꯈꯤꯕ ꯑꯗꯨꯃꯥꯏꯅ ꯀꯟꯗꯤꯁꯅꯦꯜꯂꯤ ꯌꯥꯗꯕ ꯇꯥꯔꯒꯗꯤ ꯇꯧꯕ ꯇꯥꯕꯅꯤ꯫ ꯑꯩꯈꯣꯏꯁꯨ ꯆꯣꯡꯊꯣꯛꯑꯀꯥꯟꯗ ꯆꯦꯟꯕ ꯇꯥꯕꯅꯤ, ꯍꯨꯃꯥꯡ ꯇꯥꯅ ꯆꯦꯜꯂꯀꯥꯟꯗ ꯑꯩꯈꯣꯏ ꯃꯥꯌꯣꯛꯅꯕ ꯇꯥꯕꯅꯤ꯫ ꯑꯩꯈꯣꯏ ꯏꯔꯩꯄꯥꯛ ꯏꯔꯝꯗꯝꯒꯤꯗ ꯊꯋꯥꯏ ꯊꯥꯕ ꯍꯥꯏꯕꯁꯤ ꯃꯁꯥꯅ ꯇꯥꯕꯅꯤ꯫ ꯑꯩꯈꯣꯏ ꯌꯥꯖꯩ ꯂꯝꯗꯝꯒꯤ ꯄ꯭ꯔꯖꯥ ꯑꯃ ꯑꯣꯏꯅ꯫ ꯑꯗꯨ ꯉꯁꯥꯏꯒꯤ ꯑꯩꯈꯣꯏꯅ ꯄꯨꯂꯞ ꯂꯝꯗꯝꯁꯤ ꯄꯧꯒꯤ ꯄ꯭ꯔꯖꯥ ꯑꯃ ꯑꯣꯏꯅ ꯑꯃꯗꯤ ꯀꯂꯥꯀꯥꯔ ꯑꯃ ꯑꯣꯏꯅ ꯄꯨꯂꯞꯀꯤ ꯑꯣꯏꯅ ꯂꯥꯏꯕꯛ ꯊꯤꯃꯤꯟꯅꯕ, ꯑꯋꯥꯕ ꯃꯥꯏꯀꯩ ꯑꯅꯤꯃꯛ ꯅꯪꯃꯤꯟꯅꯕꯁꯦ, ꯑꯁꯤ ꯈꯛꯁꯤ ꯀꯔꯝꯕꯗ ꯀꯣꯛꯑꯀꯥꯟꯗ ꯀꯣꯛꯁꯨ ꯀꯣꯛꯍꯟꯕ, ꯑꯗꯨꯒ ꯀꯔꯝꯕ ꯂꯝꯕꯤ ꯆꯪꯍꯜꯂꯀꯥꯟꯗ ꯃꯥꯏꯀꯩ ꯑꯅꯤꯃꯛꯀꯤ ꯂꯥꯏꯕꯛ ꯐꯕ ꯑꯗꯨ ꯑꯣꯏꯒꯗꯒꯦ ꯍꯥꯏꯕ ꯋꯥꯐꯝꯗꯨꯅꯤ ꯆꯥꯎꯅ ꯊꯝꯖꯅꯤꯡꯉꯤ꯫ ꯑꯣꯀꯦ, ꯑꯩꯈꯣꯏꯒꯤ ꯑꯥꯔꯇꯤꯁꯁꯤꯡꯒꯤꯁꯨ ꯇꯧꯔꯤꯕ ꯄ꯭ꯔꯣꯐꯦꯁꯟꯗꯨꯒꯤꯁꯨ ꯃꯥꯏ ꯄꯥꯛꯄ, ꯈꯨꯃꯥꯡ ꯆꯥꯎꯁꯤꯟꯕ, ꯃꯈꯣꯏꯒꯤ ꯂꯥꯏꯐꯁꯨ, ꯃꯈꯣꯏ ꯀꯔꯤꯌꯔꯁꯨ ꯑꯗꯨꯃꯛ ꯀꯛꯇꯕ, ꯑꯗꯨꯒ ꯂꯩꯕꯥꯛꯀꯤ ꯑꯣꯏꯕ ꯏꯍꯧꯁꯨ ꯃꯥꯡꯂꯣꯝꯗ ꯆꯪꯁꯤꯟꯕ, ꯆꯪꯁꯤꯟꯕꯗ ꯅꯠꯇꯅ ꯍꯦꯟꯅ ꯆꯥꯎꯍꯟꯕꯗ ꯅꯥꯀꯜ ꯑꯅꯤꯃꯛꯀꯤ ꯑꯣꯏꯕ ꯑꯩꯈꯣꯏꯒꯤ ꯀꯣꯟꯇ꯭ꯔꯤꯕ꯭ꯌꯨꯁꯟ ꯂꯩꯍꯟꯁꯤ, ꯅꯥꯀꯜ ꯑꯅꯤꯃꯛꯀꯤ ꯋꯤꯟ ꯋꯤꯟ, ꯑꯅꯤꯃꯛꯀꯤ ꯃꯥꯏ ꯄꯥꯛꯄ ꯑꯣꯏꯍꯟꯁꯤ ꯍꯥꯏꯕꯅꯤ꯫ ꯃꯗꯨꯗꯇ ꯃꯅꯤꯄꯨꯔꯒꯤ ꯑꯣꯏꯕ ꯑꯆꯧꯕ ꯑꯆꯤꯞꯃꯦꯟ, ꯗꯤꯕꯂꯞꯃꯦꯟ ꯑꯃ ꯂꯥꯛꯀꯅꯤ ꯍꯥꯏꯕꯅꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯀꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯉꯁꯤ ꯊꯧꯔꯝ ꯑꯁꯤꯗ ꯑꯣꯖꯥ ꯙꯅꯟꯖꯣꯏ, ꯑꯣꯖꯥ ꯄ꯭ꯔꯀꯥꯁ ꯑꯃꯗꯤ ꯑꯣꯖꯥ ꯔꯥꯖꯦꯟ ꯂꯦꯡꯕꯤꯔꯛꯇꯨꯅ ꯊꯧꯔꯝ ꯑꯁꯤꯕꯨ ꯊꯋꯥꯏ ꯍꯥꯞꯄꯤꯕꯒꯤꯗꯃꯛꯇ ꯑꯣꯖꯥ ꯑꯍꯨꯝꯕꯨ ꯊꯥꯒꯠꯆꯕ ꯐꯣꯡꯗꯣꯛꯆꯔꯤ꯫ Appreciate your joining. Thank you. ꯃꯁꯤꯅ ꯉꯁꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ With that, this is Raj Nongthombam signing out. See you same time next time at prime time. Have a good night.